ꯍꯥꯟꯅꯒꯤ ꯆꯤꯐ ꯃꯤꯅꯤꯁꯇꯔ ꯑꯦꯟ ꯕꯤꯔꯦꯟꯅ ꯌꯨꯅꯤꯌꯟ ꯍꯣꯝ ꯃꯤꯅꯤꯁꯇꯔ ꯑꯃꯤꯠ ꯁꯥꯍꯒ ꯎꯅꯗꯨꯅ NRC ꯇꯧꯗ꯭ꯔꯤꯉꯩꯗ ꯁꯦꯟꯁꯁ ꯇꯧꯕ ꯌꯥꯔꯣꯏ ꯍꯥꯏꯅ ꯃꯤꯌꯥꯝꯅ ꯆꯪꯁꯤꯜꯂꯤꯕ ꯈꯣꯡꯖꯪ ꯑꯁꯤꯒꯤ ꯃꯇꯥꯡꯗ ꯋꯥꯔꯤ ꯁꯥꯟꯅꯈ꯭ꯔꯦ꯫ ꯑꯃꯁꯨꯡ NRC ꯇꯧꯗ꯭ꯔꯤꯉꯩꯗ ꯁꯦꯟꯁꯁ ꯇꯧꯕ ꯌꯥꯔꯣꯏ ꯍꯥꯏꯅ ꯍꯧꯈꯤꯕ ꯑꯍꯤꯡ ꯅꯣꯡꯌꯥꯏꯗꯒꯤ JFDꯅ ꯆꯠꯊꯔꯛꯈꯤꯕ ꯖꯦꯅꯔꯦꯜ ꯁ꯭ꯇ꯭ꯔꯥꯏꯛꯅ ꯃꯍꯧꯁꯥꯒꯤ ꯄꯨꯟꯁꯤꯗ ꯑꯀꯥꯏꯕ ꯄꯤꯈ꯭ꯔꯦ꯫ ꯈꯨꯔꯨꯝꯖꯔꯤ꯫ ISTV news ꯃꯤꯠꯌꯦꯡ ꯇꯥꯕꯤꯔꯤꯕꯁꯤꯡ ꯇꯔꯥꯝꯅ ꯑꯣꯛꯆꯔꯤ꯫ ꯍꯧꯖꯤꯛ ꯃꯄꯨꯡ ꯑꯣꯏꯕ ꯄꯥꯎ ꯄꯤꯖꯔꯤ꯫ NRC ꯇꯧꯗ꯭ꯔꯤꯉꯩꯗ ꯁꯦꯟꯁꯁ ꯇꯧꯕ ꯌꯥꯔꯣꯏ ꯍꯥꯏꯅ ꯃꯤꯌꯥꯝꯅ ꯇꯥꯜꯂꯤꯕ ꯗꯤꯃꯥꯟ ꯊꯕꯛꯇ ꯑꯣꯟꯊꯣꯔꯛꯀꯅꯤ ꯍꯥꯏꯕꯒꯤ ꯊꯥꯖꯕ ꯂꯩ ꯍꯥꯏꯅ ꯍꯥꯟꯅꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯅ ꯄꯥꯎꯃꯤꯁꯤꯡꯗ ꯐꯣꯡꯗꯣꯛꯈ꯭ꯔꯦ꯫ ꯗꯦꯜꯂꯤꯗ ꯆꯠꯂꯨꯕꯒꯤ ꯍꯜꯂꯛꯄꯗ ꯏꯝꯐꯥꯜ ꯑꯦꯌꯔꯄꯣꯔꯠꯇ ꯄꯥꯎꯃꯤꯁꯤꯡꯗ ꯃꯍꯥꯛꯅ ꯐꯣꯡꯗꯣꯛꯈꯤꯕꯗ, ꯃꯤꯌꯥꯝꯅ NRC ꯇꯧꯗ꯭ꯔꯤꯉꯩꯗ ꯁꯦꯟꯁꯁ ꯇꯧꯕ ꯌꯥꯔꯣꯏ ꯍꯥꯏꯅ ꯆꯪꯁꯤꯜꯂꯤꯕ ꯈꯣꯡꯖꯪ ꯑꯁꯤꯒꯤ ꯃꯇꯥꯡꯗ ꯉꯔꯥꯡ ꯌꯨꯅꯤꯌꯟ ꯍꯣꯝ ꯃꯤꯅꯤꯁꯇꯔ ꯑꯃꯤꯠ ꯁꯥꯍꯒ ꯋꯥꯔꯤ ꯁꯥꯟꯅꯈꯤ꯫ ꯍꯣꯝ ꯃꯤꯅꯤꯁꯇꯔꯒ ꯋꯥꯔꯤ ꯁꯥꯟꯅꯕꯗ 2023ꯒꯤ ꯐꯦꯕ꯭ꯔꯨꯋꯥꯔꯤꯗ ꯃꯅꯤꯄꯨꯔ ꯂꯩꯉꯥꯛꯅ NRC ꯇꯧꯅꯕ ꯁꯦꯟꯇꯔꯗ ꯍꯥꯏꯖꯈꯤꯕ, ꯁꯦꯟꯇꯔꯅꯁꯨ ꯈꯟꯅꯔꯦ ꯍꯥꯏꯅ ꯄꯥꯎꯈꯨꯝ ꯄꯤꯔꯛꯈꯤꯕ, 2024ꯗ ꯑꯃꯨꯛ ꯑꯦꯁꯦꯝꯕ꯭ꯂꯤꯗ NRC update ꯇꯧꯅꯕ ꯋꯥꯔꯦꯞ ꯂꯧꯈꯤꯕ, ꯍꯧꯖꯤꯛ ꯑꯃꯨꯛ ꯃꯤꯌꯥꯝꯅ ꯕꯟ ꯌꯥꯎꯅ ꯃꯈꯜ ꯀꯌꯥꯒꯤ ꯈꯣꯡꯖꯪꯁꯤꯡ ꯆꯪꯁꯤꯜꯂꯤꯕ ꯑꯁꯤ ꯍꯣꯝ ꯃꯤꯅꯤꯁꯇꯔꯗ ꯊꯝꯗꯨꯅ ꯃꯤꯌꯥꯝꯅ ꯇꯥꯜꯂꯤꯕ ꯗꯤꯃꯥꯟ ꯑꯁꯤ ꯈꯟꯅꯕꯤꯅꯕ ꯍꯥꯏꯖꯈꯤ꯫ ꯍꯣꯝ ꯃꯤꯅꯤꯁꯇꯔꯒꯤ ꯃꯥꯏꯀꯩꯗꯒꯤ ꯃꯤꯌꯥꯝꯒꯤ ꯑꯄꯥꯝꯕ ꯊꯕꯛꯇ ꯑꯣꯟꯊꯣꯔꯛꯀꯅꯤ ꯍꯥꯏꯕꯒꯤ ꯊꯥꯖꯕ ꯆꯞ ꯆꯥꯅ ꯂꯩ꯫ ꯍꯧꯖꯤꯛ NRC ꯇꯧꯗꯕ ꯌꯥꯗꯕ ꯐꯤꯕꯝ ꯂꯩꯕꯅ ꯃꯤꯌꯥꯝꯅ ꯍꯧꯔꯤꯕ ꯏꯍꯧꯁꯤ ꯃꯤꯌꯥꯝꯒꯤꯅꯤ꯫ ꯈꯣꯡꯖꯪ ꯑꯁꯤ ꯃꯥꯏ ꯄꯥꯛꯍꯟꯕꯗ ꯄꯥꯔꯇꯤꯒꯤ ꯈꯦꯠꯅꯕ ꯂꯩꯇꯅ ꯁꯔꯨꯛ ꯌꯥꯃꯤꯟꯅꯁꯤ꯫ ꯃꯤꯌꯥꯝꯅ ꯆꯪꯁꯤꯜꯂꯤꯕ ꯈꯣꯡꯖꯪ ꯚꯥꯏꯑꯣꯂꯦꯟꯁ ꯊꯣꯛꯇꯅꯕ ꯍꯣꯠꯅꯕꯤꯌꯨ ꯍꯥꯏꯅ ꯃꯍꯥꯛꯅ ꯐꯣꯡꯗꯣꯛꯈꯤ꯫ ꯍꯧꯖꯤꯛꯁꯨ ꯄ꯭ꯔꯖꯥꯅ ꯄꯥꯝꯃꯤꯁꯤ ꯁꯦꯟꯁꯁ ꯇꯧꯅꯨ ꯍꯥꯏꯕ ꯅꯠꯇꯦ꯫ ꯑꯗꯣ NRCꯁꯦ ꯈꯤꯇꯪ, NRCꯁꯦ ꯍꯥꯟꯅ ꯇꯧꯕꯤꯔꯒ ꯁꯦꯟꯁꯁꯁꯤ ꯀꯣꯟꯅ ꯇꯧꯕꯤꯌꯨ꯫ ꯅꯠꯇ꯭ꯔꯒꯗꯤ ꯑꯩꯈꯣꯏ ꯏꯂꯤꯒꯦꯜ ꯏꯃꯤꯒ꯭ꯔꯦꯟꯠꯁ ꯃꯌꯥꯝꯁꯤꯡꯁꯤꯅ ꯃꯔꯝ ꯑꯣꯏꯔꯀꯥꯟꯗ ꯑꯩꯈꯣꯏꯗ ꯗꯦꯃꯣꯒ꯭ꯔꯥꯐꯤꯛ ꯏꯝꯕꯦꯂꯦꯟꯁ ꯑꯃ ꯂꯥꯛꯑꯅꯤ꯫ ꯂꯩꯔꯦ, ꯍꯧꯖꯤꯛ ꯂꯩꯔꯦ ꯍꯥꯏꯕꯁꯦ ꯈꯪꯉꯦ꯫ ꯑꯗꯨꯅ ꯍꯧꯖꯤꯛ ꯍꯧꯖꯤꯛꯃꯛꯇ ꯒꯣꯔꯃꯦꯟ ꯔꯦꯀꯣꯔꯠꯇ 926 unauthorized village, unrecognized village, ꯃꯁꯤ ꯔꯦꯀꯣꯛꯅꯥꯏꯖ ꯇꯧꯕꯤꯌꯣꯅ ꯒꯣꯔꯃꯦꯟꯗ ꯊꯥꯔꯛꯄ ꯄꯣꯠꯁꯨ ꯂꯩ꯫ ꯑꯗꯨꯅ ꯃꯁꯤ ꯗꯦꯃꯣꯒ꯭ꯔꯥꯐꯤꯛ ꯏꯝꯕꯦꯂꯦꯟꯁ ꯑꯃ ꯌꯥꯝ ꯆꯥꯎꯅ ꯂꯩꯔꯅꯤ ꯁꯥꯔ꯫ ꯃꯁꯤꯒꯤꯅꯤ ꯄ꯭ꯔꯖꯥ ꯃꯌꯥꯝꯅ ꯑꯦꯄ꯭ꯔꯤꯍꯦꯟꯁꯟ ꯂꯩꯗꯨꯅ ꯍꯧꯖꯤꯛ ꯉꯔꯥꯡꯗꯒꯤ 48 ꯑꯋꯥꯔ ꯁꯨꯃꯥꯏ ꯁꯨꯃꯥꯏ ꯇꯧꯅ ꯕꯟ ꯇꯧꯈ꯭ꯔꯦ ꯈꯣꯠꯈ꯭ꯔꯦ, ꯑꯗꯨꯒ ꯁꯥꯇ꯭ꯔꯁꯤꯡ ꯑꯦꯖꯤꯇꯦꯁꯟ ꯇꯧꯕ ꯈꯣꯠꯄꯗ ꯑꯁꯣꯛ ꯑꯄꯟꯁꯨ ꯌꯥꯎꯅꯔꯦ ꯍꯥꯏꯕꯗꯒꯤ ꯃꯥ ꯄꯦꯁꯦꯟ ꯍꯤꯌꯥꯔꯤꯡ ꯌꯥꯝ ꯀꯨꯞꯅ ꯐꯖꯅ ꯇꯥꯏ꯫ ꯑꯗꯨꯒ ꯑꯩꯅ ꯊꯥꯖꯕꯗ ꯌꯥꯝ ꯐꯖꯅ ꯇꯥꯕꯤꯔꯦ, ꯆꯦ ꯆꯥꯡ ꯃꯌꯥꯝ ꯂꯣꯏꯅ ꯄꯨꯔꯦ, ꯑꯩ ꯆꯤꯊꯤ ꯑꯃꯁꯨ ꯄꯤꯔꯝꯃꯤ꯫ ꯑꯗꯨꯗꯩꯗ ꯃꯥꯅ, ꯑꯩꯅ ꯊꯥꯖꯕꯗ ꯃꯥ ꯁꯨꯡꯁꯣꯏ ꯁꯣꯏꯗꯅ ꯄꯣꯖꯤꯇꯤꯚꯂꯤ ꯄ꯭ꯔꯖꯥꯁꯤꯡꯅ ꯄꯥꯝꯃꯤꯕ ꯂꯥꯏꯟ, NRC ꯇꯧꯗ꯭ꯔꯤꯉꯩꯗ ꯁꯦꯟꯁꯁ ꯇꯧꯕꯤꯒꯅꯨ, ꯃꯇꯝ ꯈꯤꯇꯪ ꯌꯩꯊꯣꯛꯄꯤꯌꯨ, NRC ꯇꯧꯔꯒ ꯇꯧꯕꯤꯌꯨ ꯍꯥꯏꯕ ꯄꯣꯠꯇꯨ ꯑꯩ ꯄꯣꯖꯤꯇꯤꯚꯂꯤ ꯂꯥꯛꯀꯗ꯭ꯔꯥ ꯍꯥꯏꯕꯒꯤ ꯑꯩꯉꯣꯟꯗ ꯊꯥꯖꯕꯁꯦ ꯑꯩꯉꯣꯟꯗ ꯐꯤꯜ ꯇꯧꯋꯤ꯫ ꯑꯗꯨꯅ ꯑꯩꯅ ꯄ꯭ꯔꯖꯥ ꯃꯌꯥꯝꯗꯁꯨ ꯁꯤꯗꯤ ꯂꯩꯕꯥꯛꯀꯤ ꯄꯣꯠꯅꯤ, ꯑꯩꯈꯣꯏ ꯄꯨꯟꯅ ꯆꯠꯃꯤꯟꯅꯒꯗꯕꯅꯤ, ꯁꯤꯗꯩꯗꯤ ꯑꯣꯄꯣꯖꯤꯁꯟ ꯍꯥꯏꯕ ꯂꯩꯇꯦ, ꯔꯨꯂꯤꯡ ꯍꯥꯏꯕ ꯂꯩꯇꯦ, ꯃꯦꯗꯤꯌꯥ ꯍꯥꯏꯕ ꯂꯩꯇꯦ, ꯄ꯭ꯔꯖꯥ ꯍꯥꯏꯕ ꯂꯩꯇꯦ, ꯑꯩꯈꯣꯏ ꯄꯨꯟꯅ ꯑꯄꯨꯟꯕ ꯑꯣꯏꯅ ꯑꯩꯈꯣꯏꯒꯤ ꯍꯣꯜ ꯏꯟꯗꯤꯖꯤꯅꯁ ꯄꯤꯄꯜ, ꯃꯩꯍꯧꯔꯣꯟꯗꯒꯤ ꯑꯩꯈꯣꯏ ꯂꯩꯃꯤꯟꯅꯔꯕ ꯖꯥꯇꯤ ꯃꯌꯥꯝꯒꯤ ꯑꯄꯨꯟꯕ ꯗꯤꯃꯥꯟꯅꯤꯅ, ꯑꯗꯨꯅ ꯄ꯭ꯔꯖꯥꯁꯤꯡꯅꯁꯨ ꯕꯟ ꯇꯧꯔꯤꯕ ꯈꯣꯠꯂꯤꯕ ꯄꯦꯟꯗꯕꯒꯤ ꯇꯧꯔꯒꯁꯨ ꯚꯥꯏꯑꯣꯂꯦꯟꯠ ꯑꯣꯏꯕ ꯀꯔꯤ ꯀꯔꯤ ꯑꯣꯏꯕꯁꯦ ꯑꯩ ꯇꯧꯕꯤꯗꯅꯕ ꯍꯥꯏꯗꯅ ꯑꯄꯤꯜ ꯇꯧꯏ꯫ ꯃꯔꯝꯗꯤ ꯑꯩꯒꯤ ꯑꯣꯏꯅ ꯁꯤꯒꯤ ꯏꯁꯨꯁꯤꯗ ꯍꯥꯟꯅꯗꯒꯤꯁꯨ ꯇꯧꯖꯔꯛꯄꯅꯤꯅ, ꯑꯣꯅꯔꯦꯕꯜ ꯌꯨꯅꯤꯌꯟ ꯍꯣꯝ ꯃꯤꯅꯤꯁꯇꯔꯅ ꯃꯥꯅ ꯁꯨꯡꯁꯣꯏ ꯁꯣꯏꯗꯅ ꯄꯣꯖꯤꯇꯤꯚꯂꯤ ꯄ꯭ꯔꯖꯥꯁꯤꯡꯒꯤ ꯑꯄꯥꯝꯕꯒꯤ ꯃꯇꯨꯡ ꯏꯟꯅ ꯊꯕꯛ ꯇꯧꯕꯤꯔꯛꯀꯅꯤ ꯍꯥꯏꯕꯒꯤ ꯊꯥꯖꯕꯗꯣ ꯑꯩ ꯃꯦꯗꯤꯌꯥꯒꯤ ꯏꯆꯤꯜ ꯏꯅꯥꯎꯁꯤꯡꯒꯤ ꯊ꯭ꯔꯨꯗ ꯐꯣꯡꯗꯣꯛꯆꯕꯅꯤ꯫ NRC ꯇꯧꯗ꯭ꯔꯤꯉꯩꯗ ꯁꯦꯟꯁꯁ ꯇꯧꯕ ꯌꯥꯔꯣꯏ ꯍꯥꯏꯅ ꯍꯧꯈꯤꯕ ꯑꯍꯤꯡ ꯅꯣꯡꯌꯥꯏꯗꯒꯤ JFDꯅ ꯆꯠꯊꯔꯛꯈꯤꯕ ꯖꯦꯅꯔꯦꯜ ꯁ꯭ꯇ꯭ꯔꯥꯏꯛꯅ ꯃꯍꯧꯁꯥꯒꯤ ꯄꯨꯟꯁꯤꯗ ꯑꯀꯥꯏꯕ ꯄꯤꯈ꯭ꯔꯦ꯫ ꯖꯦꯅꯔꯦꯜ ꯁ꯭ꯇ꯭ꯔꯥꯏꯛ ꯆꯠꯊꯔꯒꯅꯤ ꯍꯥꯏꯅ ꯂꯥꯎꯊꯣꯛꯈꯤꯕꯒ ꯃꯐꯝ ꯈꯔꯗ ꯃꯤꯌꯥꯝꯅ ꯂꯝꯕꯤꯗ ꯊꯣꯔꯛꯇꯨꯅ ꯃꯩ ꯊꯥꯗꯨꯅ ꯈꯣꯡꯖꯪ ꯆꯪꯁꯤꯟꯈꯤ꯫ ꯑꯃꯔꯣꯝꯗ ꯖꯦꯅꯔꯦꯜ ꯁ꯭ꯇ꯭ꯔꯥꯏꯛ ꯑꯁꯤꯕꯨ ꯁꯧꯒꯠꯇꯨꯅ ꯃꯐꯝ ꯈꯔꯗ ꯃꯤꯌꯥꯝꯅ ꯂꯝꯕꯤꯗ ꯑꯆꯠ ꯑꯋꯣꯛꯁꯤꯡ ꯊꯤꯡꯈꯤ꯫ ꯖꯦꯅꯔꯦꯜ ꯁ꯭ꯇ꯭ꯔꯥꯏꯛ ꯑꯁꯤꯅ ꯃꯔꯝ ꯑꯣꯏꯗꯨꯅ ꯈ꯭ꯋꯥꯏꯔꯝꯕꯟ ꯀꯩꯊꯦꯜ ꯊꯣꯡ ꯍꯥꯡꯅꯈꯤꯗ꯭ꯔꯦ꯫ ꯊꯪꯒꯥꯜ ꯀꯩꯊꯦꯜ, ꯄꯥꯎꯅꯥ ꯀꯩꯊꯦꯜ ꯑꯃꯁꯨꯡ BTꯒꯤ ꯗꯨꯀꯥꯟꯁꯤꯡ ꯊꯣꯡ ꯍꯥꯡꯅꯈꯤꯗꯦ꯫ ꯃꯍꯩꯁꯪꯁꯤꯡꯁꯨ ꯁꯨꯇꯤ ꯊꯥꯗꯣꯛꯈ꯭ꯔꯦ꯫ ꯂꯩꯉꯥꯛꯀꯤ ꯑꯣꯐꯤꯁꯁꯤꯡ ꯍꯥꯟꯅꯒꯨꯝꯅ ꯊꯕꯛ ꯇꯧꯅꯈꯤꯗꯦ꯫ ꯑꯣꯏꯜ ꯄꯝꯞꯁꯤꯡ ꯊꯣꯡ ꯂꯣꯟꯅꯈꯤ꯫ ꯑꯔꯥꯞꯄ ꯑꯃꯁꯨꯡ ꯑꯅꯛꯄꯗ ꯆꯦꯟꯕ ꯄꯦꯁꯦꯟꯖꯔ ꯒꯥꯔꯤꯁꯤꯡꯁꯨ ꯆꯦꯟꯅꯈꯤꯗꯦ꯫ ꯍꯧꯖꯤꯛ ꯐꯥꯎꯕꯒꯤ ꯑꯣꯏꯅꯗꯤ ꯄꯥꯝꯗꯕ ꯊꯧꯗꯣꯛꯁꯤꯡ ꯊꯣꯛꯄꯒꯤ ꯄꯥꯎ ꯂꯩꯇ꯭ꯔꯤ꯫ NRC ꯇꯧꯗ꯭ꯔꯤꯉꯩꯗ ꯁꯦꯟꯁꯁ ꯇꯧꯕ ꯌꯥꯔꯣꯏ ꯍꯥꯏꯅ JFDꯅ ꯀꯧꯈꯤꯕ ꯅꯨꯃꯤꯠ ꯅꯤꯅꯤꯒꯤ ꯖꯦꯅꯔꯦꯜ ꯁ꯭ꯇ꯭ꯔꯥꯏꯛ ꯁꯧꯒꯠꯇꯨꯅ Challengers Youth of Khundrakpam AC, Committee Against Manipur Census Khundrakpam AC, PYYDA ꯄꯥꯡꯒꯩ, ꯊꯧꯒꯩ ꯄꯥꯡꯒꯩ ꯑꯃꯁꯨꯡ ꯄꯥꯡꯒꯩ ꯕꯖꯥꯔ ꯗꯤꯕꯦꯂꯞꯃꯦꯟꯠ ꯀꯃꯤꯇꯤꯒꯤ ꯊꯧꯃꯤꯁꯤꯡꯅ ꯄꯥꯡꯒꯩ ꯀꯩꯊꯦꯜꯗ ꯂꯝꯕꯤ ꯊꯤꯡꯈꯤ꯫ ꯈꯣꯡꯖꯪꯗꯨꯒ ꯃꯔꯤ ꯂꯩꯅꯅ ꯆꯦꯂꯦꯟꯖꯔꯁ ꯌꯨꯊ ꯑꯣꯐ ꯈꯨꯟꯗ꯭ꯔꯥꯛꯄꯝ ACꯒꯤ ꯁ꯭ꯄꯣꯛꯁꯄꯔꯁꯟ ꯖꯦꯝꯁ ꯂꯩꯁꯥꯡꯊꯦꯝꯅ ꯐꯣꯡꯗꯣꯔꯛꯄꯗ, JFDꯅ ꯆꯪꯁꯤꯜꯂꯤꯕ ꯈꯣꯡꯖꯪ ꯑꯁꯤ ꯃꯔꯝ ꯆꯥꯕ ꯈꯣꯡꯖꯪ ꯑꯃꯅꯤ꯫ ꯍꯧꯖꯤꯛ NRC ꯇꯧꯗꯅ ꯃꯤꯇꯣꯞ ꯈꯟꯗꯣꯛꯇ꯭ꯔꯤꯉꯩꯗ ꯁꯦꯟꯁꯁ ꯇꯧꯁꯤꯟꯈꯤꯕ ꯇꯥꯔꯕꯗꯤ ꯃꯤꯇꯣꯞꯅ ꯃꯁꯤꯡ ꯍꯦꯟꯈꯤꯕ ꯌꯥꯕꯒꯤ ꯑꯀꯤꯕ ꯂꯩꯔꯤ꯫ ꯈꯨꯟꯗ꯭ꯔꯥꯛꯄꯝ ꯀꯦꯟꯗ꯭ꯔꯒꯤ ꯑꯣꯏꯅ ꯁꯦꯟꯁꯁ ꯇꯧꯅꯅꯕ ꯑꯣꯐꯤꯁꯤꯌꯦꯜ ꯑꯃꯠꯇ ꯂꯥꯛꯄꯤꯒꯅꯨ, ꯃꯄꯨꯡ ꯐꯥꯅ ꯕꯣꯏꯀꯣꯠ ꯇꯧꯒꯅꯤ ꯍꯥꯏꯅ ꯃꯍꯥꯛꯅ ꯃꯈꯥ ꯇꯥꯈꯤ꯫ ꯍꯥꯏꯕ ꯌꯦꯜꯍꯧ ꯐꯨꯔꯨꯞ ꯑꯃ ꯑꯣꯏꯅ ꯄꯥꯡꯒꯩꯒꯤ ꯁꯥꯏꯠꯇ ꯑꯃꯗꯤ ꯈꯨꯟꯗ꯭ꯔꯥꯛꯄꯝ ꯀꯦꯟꯗ꯭ꯔꯒꯤꯗ ꯂꯩꯔꯤꯕ ꯇꯣꯉꯥꯟ ꯇꯣꯉꯥꯟꯕ ꯑꯣꯔꯒꯅꯥꯏꯖꯦꯁꯟꯁꯤꯡ, ꯀ꯭ꯂꯕ ꯑꯣꯔꯒꯅꯥꯏꯖꯦꯁꯟꯁꯤꯡ ꯄꯨꯟꯅ ꯄꯨꯟꯁꯤꯟꯃꯤꯟꯅꯗꯨꯅ ꯑꯁꯤꯒꯨꯝꯂꯕ ꯁ꯭ꯇ꯭ꯔꯥꯏꯛ ꯑꯁꯤ ꯆꯠꯊꯖꯕꯅꯤ꯫ ꯑꯁꯤꯒꯨꯝꯂꯕ ꯁ꯭ꯇ꯭ꯔꯥꯏꯛ ꯑꯁꯤ ꯑꯩꯈꯣꯏ ꯅꯨꯃꯤꯠ ꯅꯤꯅꯤ ꯆꯨꯞꯅ ꯆꯠꯊꯖꯒꯅꯤ ꯑꯃꯗꯤ ꯂꯣꯏꯅꯅ JFDꯅ ꯁꯦꯟꯁꯁ ꯑꯁꯤ NRC ꯇꯧꯗ꯭ꯔꯤ ꯐꯥꯎꯕ ꯇꯧꯒꯅꯨ ꯍꯥꯏꯕꯒꯤꯗꯃꯛꯇ ꯇꯣꯉꯥꯟ ꯇꯣꯉꯥꯟꯕ ꯗꯤꯃꯥꯟꯁꯤꯡ ꯑꯃꯗꯤ ꯈꯣꯡꯖꯪꯁꯤꯡ ꯆꯪꯁꯤꯜꯂꯛꯄꯗ ꯃꯥꯏꯀꯩ ꯑꯁꯤꯒꯤ ꯄ꯭ꯔꯖꯥꯁꯤꯡ, ꯀ꯭ꯂꯕ ꯑꯣꯔꯒꯅꯥꯏꯖꯦꯁꯟ ꯈꯨꯗꯤꯡꯃꯛꯅ ꯑꯗꯨꯃꯛ ꯁꯄꯣꯔꯠ ꯇꯧꯈꯤꯒꯅꯤ꯫ ꯈꯨꯟꯗ꯭ꯔꯥꯛꯄꯝ ꯀꯦꯟꯗ꯭ꯔꯒꯤ ꯑꯣꯏꯅ ꯌꯨꯝꯗ ꯍꯟꯖꯤꯟꯗꯅ ꯂꯩꯔꯤꯕ IDPꯁꯤꯡ ꯃꯌꯨꯝ ꯍꯟꯖꯤꯟꯗ꯭ꯔꯤ ꯐꯥꯎꯕ, ꯂꯣꯏꯅꯅ NRC ꯇꯧꯗ꯭ꯔꯤ ꯐꯥꯎꯕ ꯈꯨꯟꯗ꯭ꯔꯥꯛꯄꯝ ꯀꯦꯟꯗ꯭ꯔꯒꯤ ꯑꯣꯏꯅ ꯁꯦꯟꯁꯁ ꯈꯨꯟꯗ꯭ꯔꯥꯛꯄꯝ ꯀꯦꯟꯗ꯭ꯔꯒꯤ ꯃꯅꯨꯡ ꯆꯟꯅ ꯑꯩꯈꯣꯏ ꯕꯣꯏꯀꯣꯠ ꯇꯧꯖꯔꯦ꯫ ꯖꯤꯔꯤꯕꯥꯝ ꯗꯤꯁꯇ꯭ꯔꯤꯛꯀꯤ ꯏꯃꯥ ꯀꯩꯊꯦꯜ ꯃꯊꯛꯇ JCILPS Jiribam ꯕ꯭ꯔꯥꯟꯆꯅ ꯁꯤꯟꯗꯨꯅ ILPSꯀꯤ ꯃꯇꯥꯡꯗ ꯄꯕ꯭ꯂꯤꯛ ꯃꯤꯇꯤꯡ ꯑꯃ ꯄꯥꯡꯊꯣꯛꯈ꯭ꯔꯦ꯫ JCILPS head office ꯏꯝꯐꯥꯜꯒꯤ ꯀꯟꯚꯦꯅꯔ ꯂꯨꯋꯥꯡꯆꯥ ꯆꯤꯡꯈꯩꯅ ILPꯅ ꯃꯔꯝ ꯑꯣꯏꯔꯒ ꯖꯤꯔꯤꯕꯥꯝꯒꯤ ꯃꯥꯔꯀꯦꯠ ꯁꯤꯊꯔꯛꯂꯦ ꯍꯥꯏꯕ ꯄ꯭ꯔꯖꯥꯒꯤ ꯋꯥꯐꯝꯁꯤꯡ ꯑꯁꯤ ꯉꯁꯤꯒꯤ ꯃꯤꯐꯝꯗ ꯈꯟꯅꯕꯒꯤ ꯈꯨꯗꯣꯡꯆꯥꯕ ꯂꯧꯕꯅꯤ꯫ ꯃꯅꯤꯄꯨꯔꯗ ILP ꯂꯩꯕꯅ ꯇꯨꯡꯂꯝꯆꯠꯀꯤ ꯃꯤꯔꯣꯜꯗ ꯉꯥꯛꯂꯧ ꯑꯣꯏꯒꯗꯧꯔꯤꯕꯅꯤ꯫ ꯖꯤꯔꯤꯕꯥꯝꯗ ꯂꯩꯔꯤꯕ ꯃꯤꯌꯥꯝꯒꯤ ꯁꯦꯟꯃꯤꯠꯂꯣꯟ ꯐꯒꯠꯅꯕꯒꯤꯗꯃꯛꯇ ꯀꯩꯊꯦꯜ ꯍꯤꯡꯒꯠꯍꯟꯕ ꯇꯉꯥꯏ ꯐꯗꯦ꯫ ꯉꯁꯤꯒꯤ ꯃꯤꯐꯝꯅ ꯌꯥꯅꯈꯤꯕꯒꯤ ꯃꯇꯨꯡ ꯏꯟꯅ ꯖꯤꯔꯤꯕꯥꯝꯒꯤ ꯀꯩꯊꯦꯜꯗ ꯆꯠꯅꯔꯤꯕ ꯅꯤꯡꯊꯧꯀꯥꯕ ꯑꯃꯁꯨꯡ ꯏꯔꯥꯏ ꯅꯨꯃꯤꯠ, ꯃꯤꯌꯥꯝꯅ ꯀꯩꯊꯦꯜ ꯅꯨꯃꯤꯠ ꯍꯥꯏꯅ ꯈꯪꯅꯔꯤꯕ ꯅꯨꯃꯤꯠ ꯑꯅꯤ ꯑꯁꯤꯗ ꯄꯣꯠ ꯂꯩꯕ ꯑꯃꯁꯨꯡ ꯌꯣꯟꯕ ꯂꯥꯛꯂꯤꯕ ꯈꯨꯗꯤꯡꯃꯛ ILP free ꯑꯣꯏꯍꯟꯕꯤꯅꯕ ꯃꯔꯤ ꯂꯩꯅꯕꯁꯤꯡꯗ ꯄꯨꯟꯅ ꯃꯦꯃꯣꯔꯦꯟꯗꯝ ꯄꯤꯁꯤꯜꯂꯒꯅꯤ ꯍꯥꯏꯈꯤ꯫ ꯃꯥꯔꯀꯦꯠ ꯑꯁꯤ ꯍꯤꯡꯅꯕꯒꯤꯗꯃꯛꯇ, ꯖꯤꯔꯤꯗ ꯂꯩꯕ ꯃꯤꯌꯥꯝꯁꯤꯡꯁꯤꯒꯤ ꯁꯦꯟꯃꯤꯠꯂꯣꯟ ꯐꯅꯕꯒꯤꯗꯃꯛꯇ ꯑꯩꯈꯣꯏ ꯈꯨꯗꯤꯡꯃꯛꯅ ꯑꯃꯠꯇ ꯑꯣꯏꯅ ꯉꯁꯤꯒꯤ ꯃꯤꯐꯝꯅ ꯌꯥꯅꯕ ꯑꯁꯤꯗ ꯂꯧꯈꯤꯕ ꯋꯥꯔꯦꯞꯇꯤ ꯑꯩꯈꯣꯏꯒꯤ ꯅꯤꯡꯊꯧꯀꯥꯕ ꯑꯃꯗꯤ ꯏꯔꯥꯏ ꯅꯨꯃꯤꯠꯁꯤꯗꯩꯗ ꯃꯥꯔꯀꯦꯠ ꯀꯥꯔꯛꯏꯕ ꯄꯣꯠ ꯂꯩꯕꯕꯨ ꯑꯣꯏꯔꯕꯁꯨ, ꯌꯣꯟꯕꯕꯨ ꯑꯣꯏꯔꯕꯁꯨ, ꯂꯥꯛꯏꯕ ꯃꯤꯄꯨꯝ ꯈꯨꯗꯤꯡꯃꯛꯁꯤ ꯐ꯭ꯔꯤ ꯑꯣꯏꯕꯤꯅꯕꯒꯤꯗꯃꯛꯇ ꯃꯔꯤ ꯂꯩꯅꯕ ꯁꯔꯀꯥꯔꯒꯤ ꯁꯥꯏꯠꯇ ꯑꯩꯈꯣꯏ ꯄꯨꯟꯅ ꯃꯦꯃꯣꯔꯦꯟꯗꯝ ꯄꯤꯁꯤꯟꯗꯨꯅ ꯑꯩꯈꯣꯏꯒꯤ ꯍꯥꯏꯔꯤꯕ ꯅꯨꯃꯤꯠ ꯑꯅꯤꯁꯤꯗ ꯑꯃꯨꯛꯇꯪ ꯑꯩꯈꯣꯏ ꯀꯣꯛꯊꯣꯛꯄꯤꯌꯨ ꯍꯥꯏꯕꯁꯤ ꯃꯁꯤꯒꯤ ꯋꯥꯀꯠ ꯑꯃꯠꯇꯒ ꯊꯝꯅꯕꯒꯤꯗꯃꯛꯇ ꯉꯁꯤꯒꯤ ꯃꯤꯐꯝꯁꯤꯅ ꯑꯃꯠꯇ ꯑꯣꯏꯅ ꯌꯥꯅꯔꯦ꯫ ꯄꯤꯄꯜꯁ ꯌꯨꯅꯥꯏꯇꯦꯗ ꯌꯨꯊ ꯑꯂꯥꯌꯟꯁ, ꯄꯨꯌꯥꯒꯤ ꯃꯊꯛꯇ ꯑꯟꯗ꯭ꯔꯣ ꯀꯦꯟꯗ꯭ꯔꯒꯤ MLA ꯊꯧꯅꯥꯎꯖꯝ ꯁ꯭ꯌꯥꯝꯀꯨꯃꯥꯔꯅ ꯗꯤꯐꯦꯃꯦꯁꯟ ꯁꯨꯠ ꯇꯧꯒꯅꯤ ꯍꯥꯏꯔꯤꯕ ꯋꯥꯐꯝ ꯇꯔꯥꯝꯅ ꯑꯣꯛꯏ꯫ MLAꯒꯤ ꯄꯥꯎꯈꯨꯝ ꯃꯇꯝ ꯆꯥꯅ ꯄꯤꯅꯕ ꯈꯨꯗꯝ ꯆꯥꯡꯗꯝ ꯃꯇꯤꯛ ꯆꯥꯅ ꯂꯩ ꯍꯥꯏꯅ ꯄꯨꯌꯥꯒꯤ ꯖꯦꯅꯔꯦꯜ ꯁꯦꯀ꯭ꯔꯦꯇꯔꯤ ꯂꯣꯡꯖꯝ ꯑꯕꯣꯊꯦ ꯃꯩꯇꯩꯅ ꯐꯣꯡꯗꯣꯔꯛꯂꯤ꯫ ꯄꯨꯌꯥ ꯑꯃꯁꯨꯡ ꯐꯨꯠꯍꯤꯜꯁ ꯅꯥꯒꯥ ꯀꯣꯑꯣꯔꯗꯤꯅꯦꯇꯤꯡ ꯀꯃꯤꯇꯤ, FNCC ꯑꯅꯤꯅ ꯂꯝꯗꯝꯁꯤꯒꯤ ꯆꯤꯡ ꯑꯃꯁꯨꯡ ꯇꯝꯒꯤ ꯑꯅꯥ ꯂꯥꯌꯦꯡꯁꯪꯁꯤꯡꯕꯨ ꯀꯣꯏꯅ ꯆꯠꯇꯨꯅ ꯌꯦꯡꯁꯤꯜꯂꯛꯄꯒꯤ ꯁꯔꯨꯛ ꯑꯃ ꯑꯣꯏꯅ ꯉꯁꯤ ꯊꯧꯕꯥꯜ ꯗꯤꯁꯇ꯭ꯔꯤꯛ ꯍꯣꯁꯄꯤꯇꯥꯜꯁꯨ ꯌꯦꯡꯁꯤꯟꯈ꯭ꯔꯦ꯫ ꯌꯦꯡꯁꯤꯟ ꯈꯣꯡꯆꯠ ꯑꯗꯨꯗ ꯃꯍꯥꯛꯅ ꯍꯥꯏ, ꯂꯝꯗꯝꯁꯤꯒꯤ ꯃꯤꯌꯥꯝꯗ ꯑꯐꯕ ꯃꯈꯜꯒꯤ ꯑꯅꯥ ꯂꯥꯌꯦꯡꯒꯤ ꯈꯨꯗꯣꯡꯆꯥꯕ ꯅꯤꯡꯊꯤꯅ ꯐꯪꯍꯟꯅꯕ ꯆꯤꯡ ꯇꯝ ꯈꯥꯛꯇꯅ ꯀꯣꯏꯅ ꯆꯠꯇꯨꯅ ꯃꯤꯌꯥꯝꯒꯤ ꯌꯥꯏꯐꯅꯕ ꯊꯕꯛ ꯇꯧꯔꯤꯕ ꯂꯨꯞ ꯑꯃꯕꯨ ꯌꯨꯝꯐꯝ ꯌꯥꯎꯗꯕ ꯃꯔꯥꯜ ꯀꯌꯥ ꯁꯤꯖꯤꯟꯗꯨꯅ ꯄꯨꯌꯥꯕꯨ ꯃꯤꯌꯥꯝꯗ ꯂꯥꯟꯅ ꯎꯍꯟꯅꯅꯕ ꯁꯤꯟꯕ ꯊꯧꯔꯥꯡꯁꯨ ꯂꯥꯏꯕꯛ ꯊꯤꯕꯅꯤ꯫ ꯑꯟꯗ꯭ꯔꯣ ꯀꯦꯟꯗ꯭ꯔꯒꯤ MLA ꯊꯧꯅꯥꯎꯖꯝ ꯁ꯭ꯌꯥꯝꯀꯨꯃꯥꯔꯅ ꯄꯨꯌꯥꯕꯨ ꯃꯤꯌꯥꯝꯅ ꯂꯥꯟꯅ ꯎꯈꯤꯅꯕ ꯌꯨꯝꯐꯝ ꯌꯥꯎꯗꯕ ꯃꯔꯥꯜ ꯀꯌꯥ ꯁꯤꯔꯛꯂꯤꯕ ꯑꯁꯤ ꯀꯟꯗꯦꯝ ꯇꯧꯏ ꯍꯥꯏꯈꯤ꯫ ꯄꯨꯌꯥ ꯃꯤꯌꯥꯝꯒꯤ ꯃꯤꯍꯨꯠ ꯑꯣꯏꯔꯤꯕ MLA ꯑꯃꯒꯤ ꯌꯦꯛꯅꯕ ꯁꯦꯝꯅꯅꯕ ꯊꯣꯛꯂꯛꯈꯤꯕ ꯅꯠꯇꯦ꯫ ꯂꯝꯗꯝꯁꯤꯒꯤ ꯃꯤꯌꯥꯝꯗ ꯄꯤꯔꯤꯕ ꯑꯅꯥ ꯂꯥꯌꯦꯡꯒꯤ ꯍꯛꯁꯤꯡꯕꯨ ꯃꯄꯨꯡ ꯐꯥꯅ ꯐꯪꯍꯟꯅꯅꯕ ꯊꯣꯛꯂꯛꯄꯅꯤ꯫ MLA ꯑꯃ ꯑꯣꯏꯅ ꯃꯤꯌꯥꯝꯒꯤ ꯁꯦꯕꯥ ꯇꯧꯒꯦ ꯈꯜꯂꯕꯗꯤ ꯂꯦꯝꯅ ꯁꯦꯜ ꯇꯤꯡꯗꯅ ꯂꯥꯌꯦꯡꯗꯨꯅ ꯃꯤꯌꯥꯝꯒꯤ ꯍꯦꯟꯅ ꯌꯥꯏꯐꯅꯅꯕ ꯍꯣꯠꯅꯕꯤꯔꯝꯕ ꯌꯥꯏ ꯍꯥꯏꯈꯤ꯫ MLAꯅ ꯂꯩꯔꯤꯕ ꯃꯣꯏꯔꯥꯡ ꯄꯨꯔꯦꯜ CHCꯗ ꯗꯣꯛꯇꯔ ꯃꯊꯧ ꯇꯥꯕ, ꯁ꯭ꯇꯥꯐ ꯃꯊꯧ ꯇꯥꯕ, ꯃꯊꯧ ꯇꯥꯕꯁꯤꯡ ꯃꯔꯤ ꯂꯩꯅꯕꯁꯤꯡꯗ ꯇꯛꯁꯟꯕꯤꯔꯝꯒꯗꯕꯅꯤ꯫ MLA ꯃꯁꯥꯃꯛꯅ ꯃꯤꯑꯣꯏ 14 ꯃꯐꯝꯗꯨꯗ ꯊꯕꯛ ꯍꯥꯞꯆꯤꯜꯂꯀꯥꯟꯗ ꯍꯥꯏꯔꯤꯕ ꯃꯐꯝꯗꯨꯗ ꯊꯕꯛ ꯄꯨꯍꯜꯂꯝꯕꯁꯤ CMO ꯑꯃꯗꯤ ꯃꯔꯤ ꯂꯩꯅꯕ ꯗꯥꯏꯔꯦꯛꯇꯣꯔꯦꯠ ꯈꯪꯍꯟꯗꯕꯤꯗ ꯇꯧꯔꯝꯕꯁꯤ ꯃꯁꯤ ꯆꯠꯅꯗꯕ ꯄꯣꯠ ꯑꯃꯅꯤ ꯍꯥꯏꯕꯁꯤ ꯃꯤꯌꯥꯝꯅꯁꯨ ꯍꯦꯟꯅ ꯈꯪꯕ ꯋꯥꯐꯝꯅꯤ꯫ MLA ꯃꯁꯥ ꯌꯥꯎꯕ ꯇꯥꯔꯒꯗꯤ ꯃꯤꯌꯥꯝꯗꯒꯤ ꯁꯦꯟ ꯇꯤꯡꯍꯜꯂꯝꯂꯣꯏꯗꯕꯅꯤ, ꯃꯤꯌꯥꯝꯗ ꯍꯦꯟꯅ ꯈꯨꯗꯣꯡꯆꯥꯕ ꯄꯤꯅꯅꯕ ꯍꯣꯠꯅꯔꯝꯒꯗꯕꯅꯤ ꯍꯥꯏꯕꯗꯨ ꯄꯨꯌꯥꯒꯤ ꯃꯥꯏꯀꯩꯗꯒꯤ ꯊꯝꯖꯒꯦ꯫ ꯑꯗꯨꯒ ꯃꯈꯥ ꯇꯥꯅꯁꯨ ꯑꯋꯥ ꯑꯈꯨꯝ ꯇꯧꯔꯣꯏ꯫ ꯑꯩꯈꯣꯏ ꯄꯨꯌꯥꯅ ꯃꯔꯤ ꯂꯩꯅꯕ ꯑꯣꯅꯔꯦꯕꯜ ꯀꯣꯔꯠꯇ, ꯑꯗꯨꯒ ꯃꯔꯤ ꯂꯩꯅꯕꯁꯤꯡꯗꯁꯨ ꯆꯦ ꯆꯥꯡ ꯏꯗꯨꯅ ꯈꯪꯍꯟꯈꯤꯕꯁꯨ ꯂꯩꯔꯦ꯫ ꯑꯗꯨꯒ ꯑꯩꯈꯣꯏꯗꯤ ꯀꯣꯔꯠꯀꯤ ꯂꯝꯗ ꯂꯥꯛꯄꯅꯤꯅ ꯍꯦꯟꯅ ꯈꯨꯗꯣꯡꯆꯥꯅ ꯑꯣꯏꯅ ꯍꯦꯟꯅ ꯑꯗꯨꯝ ꯄꯥꯝꯖꯩ꯫ ꯑꯗꯨꯅ ꯇꯉꯥꯏ ꯐꯗꯅ ꯑꯋꯥꯏ ꯑꯈꯨꯝ ꯇꯧꯕꯒꯤ ꯊꯕꯛꯁꯤ ꯉꯁꯤꯒꯤ ꯑꯩꯈꯣꯏꯒꯤ MLA ꯁ꯭ꯌꯥꯝꯀꯨꯃꯥꯔꯒꯗꯤ ꯃꯈꯥ ꯇꯥꯅ ꯇꯧꯔꯣꯏ, ꯑꯗꯨꯒ ꯃꯔꯤ ꯂꯩꯅꯕꯁꯤꯡꯗꯗꯤ ꯑꯩꯈꯣꯏ ꯇꯛꯁꯟꯕꯗꯤ ꯂꯦꯞꯈꯤꯔꯣꯏ ꯍꯥꯏꯕ ꯋꯥꯐꯝꯁꯨ ꯄꯨꯌꯥꯒꯤ ꯃꯥꯏꯀꯩꯗꯒꯤ ꯊꯝꯖꯟꯖꯒꯦ꯫ FNCCꯒꯤ ꯀꯟꯚꯦꯅꯔ ꯑꯈ꯭ꯌꯨ ꯉꯥꯎꯃꯩꯅ ꯈꯣꯡꯆꯠ ꯑꯗꯨꯒ ꯃꯔꯤ ꯂꯩꯅꯅ ꯍꯥꯏ, ꯍꯣꯁꯄꯤꯇꯥꯜꯁꯤꯗ ꯂꯥꯛꯄ ꯃꯇꯝꯗ ꯃꯐꯝ ꯑꯁꯤꯒꯤ ꯑꯣꯏꯅ ꯗꯣꯛꯇꯔꯒꯤ ꯑꯋꯥꯠꯄ ꯊꯣꯏꯗꯣꯛꯅ ꯂꯩꯇ꯭ꯔꯕꯁꯨ, ꯅꯔꯁ ꯑꯃꯁꯨꯡ ꯑꯇꯩ ꯁ꯭ꯇꯥꯐꯀꯤ ꯑꯋꯥꯠꯄꯁꯤꯡ ꯂꯩꯔꯝꯈꯤ꯫ ꯅꯣꯡꯃꯗ OPD patient 500ꯗꯒꯤ 600 ꯐꯥꯎꯕ ꯂꯥꯛꯄꯅ ꯁ꯭ꯇꯥꯐ ꯋꯥꯠꯄꯒꯤ ꯈꯨꯗꯣꯡꯆꯥꯗꯕ ꯀꯌꯥꯁꯨ ꯃꯥꯌꯣꯛꯅꯔꯝꯈꯤ꯫ ꯍꯣꯁꯄꯤꯇꯥꯜꯒꯤ ꯃꯥꯏꯀꯩꯗꯒꯤ ꯂꯩꯖꯗꯨꯅ ꯃꯤꯌꯥꯝꯒꯤ ꯁꯦꯕꯥ ꯇꯧꯔꯝꯈꯤ꯫ ꯂꯣꯏꯅꯅ ꯑꯅꯥꯕꯁꯤꯡꯗ ꯆꯪꯕ ꯃꯊꯧ ꯇꯥꯕ ꯍꯤꯗꯥꯛ ꯃꯔꯥꯡ ꯀꯥꯏꯅ ꯄꯤꯔꯛꯇ꯭ꯔꯕꯁꯨ, ꯊꯣꯏꯅ ꯃꯊꯧ ꯇꯥꯗꯕ ꯍꯤꯗꯥꯛ ꯍꯦꯟꯖꯤꯟꯅ ꯄꯤꯔꯛꯄꯅ ꯄꯩꯗꯨꯅ ꯂꯩꯍꯧꯔꯤ꯫ ꯂꯣꯏꯅꯅ ꯃꯐꯝ ꯑꯁꯤꯒꯤ ꯋꯦꯁ ꯃꯦꯅꯦꯖꯃꯦꯟꯠꯀꯤ ꯁꯔꯨꯛ ꯑꯃ ꯑꯣꯏꯅ ꯂꯩꯔꯤꯕ ꯏꯐ꯭ꯂꯨꯑꯦꯟꯠ ꯇ꯭ꯔꯤꯠꯃꯦꯟꯠ ꯄ꯭ꯂꯥꯟꯠ, ETP ꯑꯁꯤꯁꯨ ꯅꯤꯡꯊꯤꯅ ꯃꯊꯧ ꯇꯧꯗꯕꯅ ꯃꯔꯝ ꯑꯣꯏꯔꯒ ꯑꯀꯣꯏꯕ ꯃꯐꯝꯁꯤꯡꯗ ꯈꯨꯗꯣꯡꯆꯥꯗꯕ ꯀꯌꯥꯁꯨ ꯊꯣꯛꯍꯜꯂꯦ ꯍꯥꯏꯈꯤ꯫ BJP vote ꯈꯛꯇꯒꯤ ꯄꯣꯂꯤꯇꯤꯛꯁ ꯇꯧꯕ ꯄꯥꯔꯇꯤ ꯅꯠꯇꯦ꯫ ꯚꯣꯠ ꯂꯦꯞꯄ ꯂꯦꯞꯇꯕ, ꯚꯣꯠ ꯀꯥꯕ ꯀꯥꯗꯕ, ꯈꯨꯜꯒꯤ ꯂꯩꯀꯥꯏꯒꯤ ꯑꯃꯁꯨꯡ ꯃꯤꯌꯥꯝꯒꯤ ꯑꯋꯥ ꯑꯅꯥ ꯂꯩꯇ ꯂꯥꯏꯔꯗ ꯃꯇꯦꯡ ꯄꯥꯡꯕ ꯊꯕꯛ ꯇꯧꯕꯅ ꯄꯥꯔꯇꯤ ꯑꯁꯤꯒꯤ ꯄꯥꯟꯗꯝꯅꯤ ꯍꯥꯏꯅ BJP Manipur ꯄ꯭ꯔꯗꯦꯁꯀꯤ ꯖꯦꯅꯔꯦꯜ ꯁꯦꯀ꯭ꯔꯦꯇꯔꯤ P ꯄ꯭ꯔꯦꯃꯥꯅꯟꯗꯅ ꯐꯨꯡꯌꯥꯔ ꯕ꯭ꯂꯣꯛ ꯍꯦꯗꯀ꯭ꯋꯥꯔꯇꯔꯗ ꯄꯥꯡꯊꯣꯛꯄ 43ꯁꯨꯕ ꯐꯨꯡꯌꯥꯔ ꯃꯟꯗꯜ ꯑꯣꯔꯒꯅꯥꯏꯖꯦꯁꯟꯒꯤ ꯑꯣꯏꯕ ꯃꯤꯌꯥꯝꯒꯤ ꯃꯤꯐꯝꯗ ꯍꯥꯏꯈ꯭ꯔꯦ꯫ ꯐꯨꯡꯌꯥꯔ ꯃꯜꯇꯤꯄꯔꯄꯁ ꯍꯣꯜꯗ ꯄꯥꯡꯊꯣꯛꯄ ꯊꯧꯔꯝ ꯑꯗꯨꯗ BJP Manipur ꯄ꯭ꯔꯗꯦꯁꯀꯤ ꯊꯧ ꯄꯨꯕꯁꯤꯡ ꯑꯃꯁꯨꯡ ꯐꯨꯡꯌꯥꯔꯒꯤ BJPꯒꯤ ꯀꯦꯟꯗꯤꯗꯦꯠ ꯑꯣꯏꯈꯤꯕ AS ꯍꯣꯄꯤꯡꯁꯟ ꯌꯥꯎꯅ BJP Ukhrul ꯗꯤꯁꯇ꯭ꯔꯤꯛꯀꯤ ꯄ꯭ꯔꯁꯤꯗꯦꯟꯠ ꯑꯃꯁꯨꯡ ꯑꯇꯩ ꯊꯧ ꯄꯨꯕꯁꯤꯡꯁꯨ ꯁꯔꯨꯛ ꯌꯥꯈꯤ꯫ ꯖꯦꯅꯔꯦꯜ ꯁꯦꯀ꯭ꯔꯦꯇꯔꯤ P ꯄ꯭ꯔꯦꯃꯥꯅꯟꯗꯅ ꯃꯈꯥ ꯇꯥꯅ BJPꯒꯤ ꯍꯧꯖꯤꯛ ꯂꯩꯔꯤꯕ ꯂꯩꯉꯥꯛ ꯑꯁꯤꯅ ꯃꯅꯤꯄꯨꯔꯗ ꯃꯄꯨꯡ ꯐꯥꯅ ꯏꯪ ꯇꯞꯄ ꯄꯨꯔꯛꯅꯕ ꯍꯣꯠꯅꯔꯤ꯫ ꯂꯅꯥꯏ ꯃꯤꯑꯣꯏ ꯈꯔ ꯑꯃꯁꯨꯡ ꯄꯣꯂꯤꯇꯤꯀꯦꯜ ꯄꯥꯔꯇꯤ ꯈꯔꯅ ꯏꯪ ꯇꯞꯄ ꯍꯟꯖꯤꯟꯍꯟꯕ ꯄꯥꯝꯗꯕ, ꯏꯔꯥꯡ ꯊꯣꯛꯍꯟꯅꯕ ꯑꯃꯁꯨꯡ BJPꯕꯨ ꯃꯤꯌꯥꯝꯒ ꯁꯝꯅꯗꯅꯕ ꯑꯔꯣꯟꯕ ꯊꯧꯁꯤꯜ ꯀꯌꯥꯁꯨ ꯆꯠꯊꯕ ꯌꯥꯎꯔꯤ꯫ ꯆꯤꯐ ꯃꯤꯅꯤꯁꯇꯔ Y Khemchand, party president A ꯁꯔꯗꯥꯅ ꯃꯅꯤꯄꯨꯔꯕꯨ ꯏꯪ ꯇꯞꯄ ꯂꯝꯗꯝ ꯑꯃ ꯑꯣꯏꯅꯕ ꯍꯣꯠꯅꯔꯤꯕꯁꯤꯗ ꯄꯥꯔꯇꯤꯒꯤ ꯀꯥꯔꯌꯀꯔꯇꯥꯁꯤꯡꯁꯨ ꯌꯥꯎꯁꯤꯟꯗꯨꯅ ꯃꯅꯤꯄꯨꯔ ꯏꯪꯅ ꯆꯤꯛꯅ ꯅꯨꯡꯉꯥꯏꯅ ꯍꯤꯡꯃꯤꯟꯅꯕ ꯂꯝꯗꯝ ꯑꯃ ꯑꯣꯏꯅꯕ ꯍꯣꯠꯅꯃꯤꯟꯅꯁꯤ ꯍꯥꯏꯈꯤ꯫ ꯕꯤꯖꯌ ꯊꯂꯄꯇꯤꯅ ꯐꯤꯂꯝ ꯁ꯭ꯇꯥꯔ ꯑꯣꯏꯕꯗꯒꯤ ꯚꯣꯠ ꯂꯦꯞꯄꯅꯤ, ꯃꯥ ꯆꯤꯐ ꯃꯤꯅꯤꯁꯇꯔ ꯑꯣꯏꯔꯅꯤ, ꯃꯥ ꯚꯣꯠ ꯀꯥꯔꯅꯤ꯫ ꯊꯧꯅꯥ ꯂꯩꯕ ꯃꯤꯅꯤ꯫ ꯀꯔꯤ ꯊꯧꯅꯥ? ꯃꯥꯅ ꯚꯣꯠ ꯀꯥꯔꯗꯤ ꯇꯥꯃꯤꯜ ꯅꯥꯗꯨꯒꯤ ꯅꯨꯄꯤꯁꯤꯡꯁꯦ ꯁꯅꯥ ꯁꯥꯕꯤꯅꯤ ꯍꯥꯏ꯫ ꯃꯥꯅ ꯚꯣꯠ ꯀꯥꯔꯗꯤ ꯆꯍꯤ ꯑꯃꯗ ꯒ꯭ꯌꯥꯁ ꯁꯤꯂꯤꯟꯗꯔ ꯇꯔꯨꯛ ꯄꯤꯅꯤ, ꯇꯔꯦꯠ ꯄꯤꯅꯤ ꯍꯥꯏ꯫ ꯃꯥꯅ ꯚꯣꯠ ꯀꯥꯔꯗꯤ ꯅꯨꯄꯤꯁꯤꯡꯗ ꯄꯩꯁꯥ ꯄꯤꯅꯤ ꯍꯥꯏ꯫ ꯃꯥꯅ ꯚꯣꯠ ꯀꯥꯔꯗꯤ ꯃꯩ ꯂꯦꯝꯅ ꯄꯤꯅꯤ ꯍꯥꯏ꯫ ꯑꯗꯣ ꯃꯌꯥꯝꯅ ꯀꯔꯤ ꯍꯥꯏꯒꯦ? "ꯑꯁ, ꯇꯥꯃꯤꯜ ꯅꯥꯗꯨꯒꯤ ꯚꯣꯠ ꯂꯦꯞꯄꯤꯕ ꯅꯨꯄꯥꯁꯤꯗꯤ ꯊꯧꯅꯥ ꯌꯥꯝ ꯐꯩ, ꯑꯐꯕ ꯃꯤꯅꯤ꯫" ꯑꯗꯨꯒ ꯃꯅꯤꯄꯨꯔꯗ ꯃꯅꯤꯄꯨꯔꯒꯤ ꯆꯤꯐ ꯃꯤꯅꯤꯁꯇꯔ ꯌꯨꯝꯅꯥꯝ ꯈꯦꯝꯆꯥꯟꯅ ꯏꯔꯥꯡ ꯊꯣꯛꯈ꯭ꯔꯦ꯫ ꯃꯅꯤꯄꯨꯔꯒꯤ ꯏꯃꯥ ꯏꯕꯦꯟꯁꯤꯡꯁꯦ ꯂꯨꯄꯥ 10,000 10ꯗꯪ ꯃꯌꯥꯝꯗ ꯌꯧꯍꯟꯕꯤꯁꯦ ꯁꯤꯟꯕ ꯃꯇꯝꯗ ꯀꯔꯤ ꯍꯥꯏ? ꯚꯣꯠꯀꯤ ꯀꯗꯔ ꯇꯧꯔꯤꯕꯅꯤ, ꯚꯣꯠꯀꯤ ꯇꯥꯠ ꯇꯧꯔꯤꯕꯅꯤ ꯍꯥꯏ꯫ ꯊꯂꯄꯇꯤꯕ ꯕꯤꯖꯦꯅ ꯇꯧꯕ ꯃꯇꯝꯗꯅ ꯃꯌꯥꯝꯁꯦ ꯐꯩ ꯐꯩ ꯄꯪꯍꯥꯏ ꯍꯥꯏꯅꯦ꯫ ꯑꯩꯈꯣꯏ ꯃꯤꯅ ꯇꯧꯔꯒꯗꯤ ꯑꯗꯨ ꯑꯗꯥ ꯍꯥꯏꯅꯦ꯫ ꯑꯗꯨꯅ ꯁ꯭ꯋꯥꯏ ꯖꯒꯥꯗ ꯃꯌꯥꯝ ꯌꯥꯝ ꯍꯦꯟꯅ ꯃꯊꯥ ꯁꯥꯕꯤꯔꯨꯅꯨ꯫ ꯏꯔꯩꯄꯥꯛ ꯏꯔꯝꯗꯝ ꯃꯅꯤꯄꯨꯔꯁꯦ ꯁꯥꯟꯇꯤ ꯂꯩꯅꯕ, ꯄꯤꯁ ꯄꯣꯛꯅꯕ ꯍꯣꯠꯅꯕ ꯃꯇꯝꯗ ꯚꯥꯔꯇꯤꯌ ꯖꯅꯇꯥ ꯄꯥꯔꯇꯤꯒꯤ ꯋꯥꯔꯀꯔ ꯈꯨꯗꯤꯡꯃꯛꯅ, ꯀꯥꯔꯌꯀꯔꯇꯥ ꯈꯨꯗꯤꯡꯃꯛꯅ ꯑꯩꯈꯣꯏ ꯏꯁꯥ ꯏꯁꯥꯒꯤ ꯊꯥꯛꯇ, ꯑꯉꯝꯕ ꯊꯥꯛꯇ ꯍꯣꯠꯅꯒꯗꯧꯕꯅꯤ ꯑꯃꯗꯤ ꯌꯦꯡꯁꯤꯟꯃꯤꯟꯅꯒꯗꯧꯕꯅꯤ꯫ ꯁꯔꯀꯥꯔꯒꯤ ꯂꯥꯛꯏꯕ ꯁ꯭ꯀꯤꯝ ꯈꯨꯗꯤꯡꯃꯛ ꯃꯇꯤꯛ ꯆꯥꯕ, ꯃꯔꯝ ꯆꯥꯕ, ꯀ꯭ꯔꯥꯏꯇꯦꯔꯤꯌꯥ ꯆꯥꯔꯕꯁꯤꯅ ꯐꯪꯅꯅꯕꯒꯤ ꯗꯥꯏꯇꯁꯦ ꯑꯩꯈꯣꯏꯅ ꯀꯟꯅ ꯆꯦꯟꯕꯤꯒꯗꯕꯅꯤ, ꯑꯩꯈꯣꯏꯅ ꯃꯇꯦꯡ ꯄꯥꯡꯒꯗꯧꯕꯅꯤ꯫ BJP Manipur ꯄ꯭ꯔꯗꯦꯁꯀꯤ VPꯁꯨ ꯑꯣꯏꯔꯤꯕ ꯐꯨꯡꯌꯥꯔ ACꯗ ꯃꯤꯔꯦꯞ ꯑꯣꯏꯈꯤꯕ AS ꯍꯣꯄꯤꯟꯁꯟꯅ ꯐꯨꯡꯌꯥꯔ ꯀꯦꯟꯗ꯭ꯔ ꯃꯇꯝ ꯑꯃꯗ ꯆꯤꯐ ꯃꯤꯅꯤꯁꯇꯔ ꯑꯣꯏꯔꯝꯕ ꯔꯤꯁꯥꯡ ꯀꯩꯁꯤꯡ ACCꯒꯤ ꯃꯤꯍꯨꯠ ꯑꯣꯏꯔꯤꯉꯩꯗ ꯑꯐꯕ ꯀꯦꯟꯗ꯭ꯔ ꯑꯃ ꯑꯣꯏꯔꯝꯂꯕꯁꯨ, ꯉꯁꯤꯗꯤ ꯃꯍꯥꯛꯀꯤ ꯃꯇꯨꯡꯗ ꯂꯥꯛꯄ ꯃꯤꯌꯥꯝꯒꯤ ꯃꯤꯍꯨꯠꯁꯤꯡꯅ ꯀꯦꯟꯗ꯭ꯔ ꯑꯁꯤꯕꯨ ꯊꯧꯁꯥꯕꯤꯗꯕꯗꯒꯤ ꯍꯤꯔꯝ ꯀꯌꯥꯗ ꯁꯣꯠꯊꯕ ꯀꯦꯟꯗ꯭ꯔ ꯑꯃ ꯑꯣꯏꯔꯦ ꯍꯥꯏꯈꯤ꯫ ꯀꯦꯟꯗ꯭ꯔ ꯑꯁꯤꯗ ꯃꯤꯌꯥꯝꯒꯤ ꯆꯥꯎꯈꯠ ꯊꯧꯔꯥꯡꯁꯤꯡ ꯃꯄꯨꯡ ꯐꯥꯅ ꯇꯧꯕ ꯉꯝꯅꯅꯕ ꯂꯩꯉꯥꯛ ꯄꯥꯏꯔꯤꯕ BJPꯒꯤ ꯃꯤꯍꯨꯠ ꯑꯃ ꯊꯥꯒꯠꯄ ꯍꯥꯏꯕꯁꯤ ꯃꯊꯧ ꯇꯥꯔꯛꯂꯤ꯫ ꯆꯤꯐ ꯃꯤꯅꯤꯁꯇꯔ ꯌꯨꯝꯅꯥꯝ ꯈꯦꯝꯆꯥꯟꯒꯤ ꯚꯤꯖꯟ ꯄꯤꯁ ꯑꯦꯟ ꯗꯦꯕꯂꯞꯃꯦꯟꯠ ꯍꯥꯏꯕ ꯑꯁꯤꯗ ꯂꯝꯗꯝꯁꯤꯒꯤ ꯃꯤꯌꯥꯝꯅꯁꯨ ꯊꯥꯖꯕ ꯊꯝꯁꯤ ꯍꯥꯏꯈꯤ꯫ ꯀꯌꯥꯝ ꯀꯨꯏꯅ ꯑꯩꯈꯣꯏ ꯂꯥꯟ ꯇꯧꯅꯔ ꯂꯩꯅꯤ? ꯇꯧꯕꯕꯨꯗꯤ ꯑꯩꯈꯣꯏꯅ ꯇꯧꯔꯤꯕꯁꯤꯗꯤ ꯑꯩꯈꯣꯏ ꯁꯦꯜꯐ ꯗꯤꯐꯦꯟꯁꯀꯤꯗꯃꯛꯇ ꯊꯕꯛ ꯇꯧꯖꯕꯅꯤ꯫ ꯑꯗꯨꯕꯨ ꯍꯣꯏ, ꯇꯧꯅ ꯇꯧꯅ ꯑꯩꯈꯣꯏ ꯄꯤꯁꯁꯦ ꯀꯔꯝꯍꯥꯏꯅ ꯂꯥꯛꯀꯗ꯭ꯔꯥ ꯍꯥꯏꯕꯁꯦ ꯃꯌꯥꯝ ꯈꯟꯊꯁꯤ꯫ ꯑꯗꯨꯒ ꯄꯤꯁ ꯑꯁꯤꯗ ꯑꯩꯈꯣꯏ ꯑꯣꯅꯔꯦꯕꯜ CMꯅ ꯃꯥꯅ ꯈꯥꯡꯉꯒ ꯋꯥꯅ ꯆꯤꯡ ꯆꯤꯡꯗ ꯆꯠꯂꯒ, ꯗꯤꯁꯇ꯭ꯔꯤꯛ ꯗꯤꯁꯇ꯭ꯔꯤꯛ ꯆꯠꯂꯒ ꯃꯥꯅ ꯄꯥꯎꯇꯥꯛ ꯄꯤꯔꯝꯕ, ꯃꯥꯅ ꯃꯥꯒꯤ ꯑꯄꯥꯝꯕ ꯃꯅꯤꯄꯨꯔꯁꯦ ꯐꯨꯔꯨꯞ 36 ꯂꯩ, ꯃꯁꯤ ꯑꯄꯨꯟꯕꯁꯦ ꯑꯃꯒ ꯑꯃꯒ ꯅꯨꯡꯁꯤꯅꯔꯒ ꯄꯤꯁꯐꯨꯜ ꯁ꯭ꯇꯦꯠ ꯑꯃ ꯑꯣꯏꯕ, ꯈ꯭ꯋꯥꯏꯗꯒꯤ ꯗꯤꯕꯂꯞ ꯇꯧꯕ ꯑꯣꯏꯕ ꯁ꯭ꯇꯦꯠ ꯑꯃ ꯑꯣꯏꯍꯟꯁꯤ꯫ ꯍꯧꯖꯤꯛ ꯄꯥꯎꯒꯤ ꯃꯔꯛꯁꯤꯗ ꯕ꯭ꯔꯦꯛ ꯑꯃꯇꯪ ꯂꯧꯃꯤꯟꯅꯁꯤ꯫ ꯃꯇꯝꯒꯤ ꯅꯨꯡꯁꯤꯠ ꯅꯨꯡꯁꯥ ꯑꯃꯗꯤ ꯑꯏꯪ ꯑꯁꯥꯅ ꯃꯔꯝ ꯑꯣꯏꯔꯒ ꯂꯣꯛ ꯊꯨꯡꯕ ꯑꯃꯗꯤ ꯈꯨꯕꯅꯆꯤꯡꯕ ꯇꯠꯇꯅ ꯊꯣꯛꯍꯜꯂꯤ꯫ ꯄꯨꯝꯅꯃꯛꯁꯤꯕꯨ ꯈꯨꯗꯛꯇ ꯐꯍꯟꯕ ꯉꯝꯂꯕ ꯀꯥꯐꯤꯗꯣꯟ ꯀꯐ ꯁꯤꯔꯞ, 100% ꯍꯥꯔꯕꯦꯜ ꯄ꯭ꯔꯗꯛꯅꯤ꯫ ꯂꯣꯛ ꯈꯨꯕꯗ ꯅꯠꯇꯅ ꯅꯞ ꯃꯍꯤ ꯆꯦꯜꯂꯕ ꯑꯃꯗꯤ ꯈꯪꯅꯥꯎ ꯃꯔꯦꯡ ꯃꯔꯦꯡ ꯆꯠꯂꯒ ꯂꯣꯛ ꯀꯥꯡꯈꯨ ꯈꯨꯔꯕ ꯀꯥꯐꯤꯗꯣꯟ ꯀꯐ ꯁꯤꯔꯞ ꯊꯛꯄꯤꯌꯨ꯫ ꯀꯥꯐꯤꯗꯣꯟ ꯀꯐ ꯁꯤꯔꯞ꯫ ꯗꯗꯥ! ꯏꯕꯦꯝꯃ, ꯀꯤꯒꯅꯨ꯫ ꯊꯥꯖꯕ ꯊꯝꯃꯣ꯫ ꯁꯤꯒꯤ ꯌꯨꯝꯁꯦ ꯑꯦꯛꯁꯇꯦꯛ TMTꯅ ꯆꯦꯛꯁꯤꯟꯅ ꯂꯥꯛꯁꯤꯜꯂꯒ ꯊꯝꯈ꯭ꯔꯕꯅꯤꯅꯦ꯫ ꯗꯗꯥ, ꯅꯪꯁꯦ ꯖꯨꯍꯥꯔ ꯍꯥꯕꯒ ꯑꯝꯇ ꯀꯤꯗ꯭ꯔꯕꯣ? ꯑꯁꯨꯝꯅ ꯃꯌꯥꯝꯗꯨꯅ ꯃꯆꯜꯕꯨ ꯉꯥꯛ ꯁꯦꯟꯕꯒꯨꯝ, ꯃꯁꯤꯒꯤ ꯌꯨꯝ ꯑꯁꯤꯕꯨ ꯑꯁꯣꯏ ꯑꯉꯥꯝ ꯊꯣꯛꯀꯗꯕꯗꯒꯤ ꯑꯦꯛꯁꯇꯦꯛ TMTꯅ ꯉꯥꯛ ꯁꯦꯜꯂꯤ꯫ ꯑꯦꯛꯁꯇꯦꯛ TMT ꯖꯨꯍꯥꯔ ꯍꯥꯕꯗꯒꯤ ꯉꯥꯛꯊꯣꯛꯅꯅꯕ ꯁꯦꯝꯕꯅꯤ꯫ ꯖꯔꯃꯟ ꯇꯦꯛꯅꯣꯂꯣꯖꯤ ꯁꯤꯖꯤꯟꯅꯕꯅ ꯀꯪꯀ꯭ꯔꯤꯠꯀ ꯇꯣꯠꯅ ꯇꯤꯟꯅꯕ ꯃꯇꯝꯗ ꯃꯄꯥꯡꯒꯜ ꯑꯃꯨꯛꯀ ꯍꯦꯟꯅ ꯍꯦꯟꯒꯠꯍꯜꯂꯤ꯫ ꯑꯦꯛꯁꯇꯦꯛ TMT, strength is in the grit. ꯍꯣꯡꯂꯛꯂꯤꯕ ꯄꯨꯟꯁꯤꯒꯤ ꯂꯝꯕꯤꯁꯤꯗ ꯑꯔꯩꯕ ꯆꯥꯕ ꯌꯥꯕ ꯃꯈꯩ ꯆꯥꯁꯤꯟꯅꯔꯤ꯫ ꯑꯗꯨꯅ ꯍꯤꯗꯥꯛ ꯂꯥꯡꯊꯛ ꯀꯌꯥ ꯑꯃ ꯆꯥꯗꯕ ꯌꯥꯔꯛꯇꯦ꯫ ꯆꯥꯁꯤꯜꯂꯤꯕꯁꯤꯡꯗꯨꯅ ꯑꯗꯣꯝꯒꯤ ꯂꯤꯚꯔꯗ ꯀꯌꯥꯝ ꯁꯣꯛꯍꯜꯂꯤ ꯈꯪꯕꯤꯕ꯭ꯔꯥ? ꯂꯤꯚꯔꯅꯕꯨ ꯁꯣꯛꯂꯕ, ꯆꯥꯅꯤꯡ ꯊꯛꯅꯤꯡꯕ ꯐꯥꯎꯗꯕ, ꯄꯨꯛ ꯅꯨꯡꯉꯥꯏꯇꯕ, ꯈꯣꯡ ꯍꯥꯝꯕ ꯅꯨꯡꯉꯥꯏꯔꯛꯇꯕ ꯑꯃꯗꯤ ꯀꯨꯆꯨ ꯀꯨꯃꯦꯟ ꯁꯦꯡꯍꯜꯂꯛꯇꯦ꯫ ꯈꯨꯗꯤꯡꯃꯛꯁꯤꯕꯨ ꯉꯥꯛꯊꯣꯛꯀꯦ ꯍꯥꯏꯔꯕꯗꯤ ꯖꯣꯂꯤꯞ 100% ꯅꯦꯆꯔꯦꯜ ꯁꯤꯔꯞ ꯑꯃꯗꯤ capsule. Jolip 100% natural syrup and capsule. ꯕ꯭ꯔꯦꯛꯀꯤ ꯇꯨꯡꯗ ꯑꯃꯨꯛ ꯍꯟꯅ ꯇꯔꯥꯝꯅ ꯑꯣꯛꯆꯔꯤ꯫ ꯃꯈꯥ ꯇꯥꯔꯛꯄ ꯄꯥꯎ ꯄꯤꯖꯔꯤ꯫ ꯅꯥꯒꯥꯃꯄꯥꯜ ꯁꯣꯔꯥꯝ ꯂꯩꯔꯛꯇ ꯂꯩꯕ ꯂꯤꯌꯥꯟꯗꯥ ꯐꯣꯛ ꯑꯦꯟ ꯀ꯭ꯂꯥꯁꯤꯀꯦꯜ ꯑꯦꯀꯥꯗꯃꯤꯅ ꯃꯅꯤꯄꯨꯔ ꯂꯩꯉꯥꯛꯀꯤ ꯑꯥꯔꯠ ꯑꯦꯟ ꯀꯜꯆꯔꯒꯤ ꯆꯤꯐ ꯃꯤꯅꯤꯁꯇꯔ ꯑꯥꯔꯇꯤꯁꯁꯤꯡꯒꯤ ꯇꯦꯡꯕꯥꯡ 2024-25ꯒꯤ ꯁꯦꯟꯊꯪ ꯃꯈꯥꯗ ꯊꯥ ꯑꯃ ꯆꯨꯞꯅ ꯆꯠꯊꯔꯛꯈꯤꯕ ꯇ꯭ꯔꯦꯅꯤꯡ ꯑꯃꯗꯤ ꯃꯅꯤꯄꯨꯔꯤ ꯀ꯭ꯂꯥꯁꯤꯀꯦꯜ ꯗꯥꯟꯁ ꯄꯨꯊꯣꯛꯄꯒꯤ ꯊꯧꯔꯝ ꯌꯥꯏꯁ꯭ꯀꯨꯜ ꯄꯨꯂꯤꯁ ꯂꯦꯟꯗ ꯂꯩꯕ MDO ꯍꯣꯜꯗ ꯄꯥꯡꯊꯣꯛꯈ꯭ꯔꯦ꯫ ꯊꯧꯔꯝꯗꯨꯗ ꯃꯅꯤꯄꯨꯔ ꯂꯩꯉꯥꯛꯀꯤ ꯑꯥꯔꯠ ꯑꯦꯟ ꯀꯜꯆꯔ ꯗꯤꯄꯥꯔꯠꯃꯦꯟꯠꯀꯤ ꯖꯣꯏꯟꯠ ꯗꯥꯏꯔꯦꯛꯇꯔ G Dharmadas ꯑꯃꯁꯨꯡ ꯔꯤꯒꯨꯂꯔ ꯍꯥꯏ ꯁ꯭ꯀꯨꯜꯒꯤ ꯍꯦꯗꯃꯥꯁꯇꯔ ꯁꯣꯏꯕꯝ ꯐꯨꯂꯦꯟꯗ꯭ꯔꯣꯅ ꯃꯔꯨꯑꯣꯏꯕ ꯃꯤꯑꯣꯏꯁꯤꯡ ꯑꯣꯏꯈꯤ꯫ ꯊꯧꯔꯝꯗꯨꯒ ꯃꯔꯤ ꯂꯩꯅꯅ ꯑꯦꯀꯥꯗꯃꯤꯒꯤ ꯒꯨꯔꯨ ꯑꯔꯤꯕꯝ ꯔꯥꯁꯦꯁꯣꯔꯤꯅ ꯂꯩꯕꯥꯛ ꯑꯁꯤꯒꯤ ꯍꯧꯖꯤꯛ ꯑꯣꯏꯔꯤꯕ ꯇꯪꯗꯨ ꯂꯩꯇꯥꯗꯕ ꯐꯤꯕꯝ ꯑꯁꯤꯗꯒꯤ ꯍꯧꯒꯠꯂꯛꯂꯤꯕ ꯑꯉꯥꯡꯒꯤ ꯋꯥꯈꯜ ꯄꯣꯊꯥꯍꯟꯕ ꯑꯃꯁꯨꯡ ꯂꯝꯗꯝꯁꯤꯒꯤ ꯀꯜꯆꯔ ꯅꯤꯡꯊꯤꯅ ꯈꯪꯍꯟꯅꯕ ꯍꯣꯠꯅꯕ ꯑꯣꯏꯅ ꯋꯥꯛꯁꯣꯞ ꯑꯁꯤ ꯄꯥꯡꯊꯣꯛꯄꯅꯤ ꯍꯥꯏꯈꯤ꯫ ꯇꯁꯦꯡꯅ ꯑꯩꯈꯣꯏꯅ ꯁꯤ ꯇꯧꯕꯒꯤ ꯃꯔꯝꯗꯤ ꯑꯩꯈꯣꯏ ꯄꯤꯛꯂꯤꯕ ꯑꯉꯥꯡꯁꯤꯡꯁꯤꯗ ꯑꯩꯈꯣꯏ ꯀꯜꯆꯔꯒꯤ ꯃꯔꯝꯗ ꯑꯩꯈꯣꯏꯅ ꯃꯣꯏꯗ ꯇꯝꯕꯤꯕ ꯍꯥꯏꯇꯥꯔꯦ꯫ ꯑꯗꯨꯒ ꯑꯩꯈꯣꯏꯒꯤ ꯃꯩꯇꯩꯒꯤ ꯖꯒꯣꯏꯒꯤ ꯃꯥꯒꯤ ꯕꯦꯁꯤꯛꯁꯤꯡꯁꯦ ꯑꯩꯈꯣꯏꯅ ꯇꯝꯕꯤꯕꯅꯤ꯫ ꯇꯝꯕꯤꯕ ꯃꯇꯝꯗ ꯑꯩꯈꯣꯏꯅ ꯇꯝꯕꯤꯕꯁꯦ, ꯍꯟꯗꯛꯀꯤ ꯄ꯭ꯔꯣꯖꯦꯛꯁꯤꯗ ꯇꯝꯕꯤꯔꯤꯕꯁꯦ ꯑꯩꯈꯣꯏꯅ ꯑꯌꯥꯝꯕ ꯀ꯭ꯂꯥꯁꯤꯀꯦꯜ ꯖꯒꯣꯏꯒꯤ ꯃꯔꯝꯗ ꯉꯥꯏꯍꯥꯛꯀ ꯇꯝꯕꯤꯕꯅꯤ꯫ ꯀ꯭ꯂꯥꯁꯤꯀꯦꯜ ꯖꯒꯣꯏ ꯑꯃ ꯁꯥꯕ ꯇꯥꯔꯕꯗꯤ ꯑꯩꯈꯣꯏꯅ ꯀꯔꯤ ꯀꯔꯤ ꯃꯈꯣꯏꯗ ꯆꯪꯒꯅꯤ, ꯑꯗꯨꯒ ꯑꯩꯈꯣꯏ ꯐꯣꯛꯀ ꯀ꯭ꯂꯥꯁꯤꯀꯦꯜꯒ ꯈꯦꯠꯅꯕꯁꯤꯅ ꯀꯔꯤꯅꯣ ꯍꯥꯏꯕ ꯑꯁꯤ ꯑꯩꯈꯣꯏꯅ ꯇꯥꯛꯆꯕꯅꯤ꯫ ꯇꯁꯦꯡꯅ ꯃꯣꯏꯗ ꯑꯩꯈꯣꯏꯅ ꯉꯁꯤ ꯇꯧꯖꯒꯗꯧꯔꯤꯕꯁꯦ ꯑꯩꯈꯣꯏꯅ ꯃꯣꯏꯗ ꯌꯥꯝꯅ ꯍꯩꯔꯦ, ꯑꯗꯨꯒ ꯌꯥꯝꯅ ꯐꯖꯔꯦ ꯀꯥꯏ ꯍꯥꯏꯕꯗꯤ ꯅꯠꯆꯗꯦ꯫ ꯍꯥꯏꯕꯗꯤ ꯃꯤꯒꯤ ꯃꯃꯥꯡꯗ ꯃꯣꯏꯅ ꯊꯣꯛꯆꯕ ꯐꯪꯕꯁꯦ, ꯁꯤꯃꯒꯤ ꯇꯥꯛꯆꯕꯅꯤ꯫ ꯑꯗꯨꯒ ꯍꯧꯖꯤꯛ ꯃꯅꯤꯄꯨꯔꯒꯤ ꯑꯩꯈꯣꯏ ꯇꯪꯗꯨ ꯂꯩꯇꯥꯗꯕ ꯃꯇꯝ ꯑꯁꯤꯗ, ꯑꯉꯥꯡꯁꯤꯡꯅ ꯇꯧꯐꯝ ꯈꯪꯗ꯭ꯔꯕ ꯃꯇꯝꯁꯤꯗ ꯑꯩꯈꯣꯏꯅ ꯃꯈꯣꯏꯗ ꯈꯤꯇꯪ ꯃꯣꯏꯒꯤ ꯋꯥꯈꯜꯒꯤ ꯑꯣꯏꯕ, ꯀꯣꯛꯀꯤ ꯑꯣꯏꯕ ꯃꯌꯥꯝꯁꯤ ꯄꯣꯊꯥꯖꯅꯕꯒꯤꯗꯃꯛꯇ ꯇꯧꯖꯕ ꯑꯩꯈꯣꯏꯒꯤ ꯋꯥꯛꯁꯣꯞꯅꯤ꯫ ꯅꯦꯁꯅꯦꯜ ꯍꯥꯏꯋꯦ 37 ꯂꯝꯕꯤ ꯄꯔꯤꯡꯗꯒꯤ ꯖꯤꯔꯤꯕꯥꯝꯒꯤ ꯎꯆꯥꯊꯣꯜ ꯇꯥꯕ ꯂꯝꯕꯤ ꯑꯊꯨꯕ ꯃꯇꯝꯗ ꯁꯦꯝꯕꯤꯌꯨ, ꯀꯔꯤꯒꯨꯝꯕ ꯁꯦꯝꯕꯤꯗ꯭ꯔꯕꯗꯤ ꯈꯣꯡꯖꯪ ꯆꯪꯁꯤꯜꯂꯒꯅꯤ ꯍꯥꯏꯅ ꯖꯤꯔꯤꯕꯥꯝ ꯗꯤꯁꯇ꯭ꯔꯤꯛꯀꯤ ꯎꯆꯥꯊꯣꯜ ꯀꯥꯔꯣꯡꯗ ꯂꯩꯕ ꯋꯦꯇꯤꯡ ꯁꯦꯗꯇ ꯄꯥꯡꯊꯣꯛꯄ ꯋꯥꯀꯠ ꯃꯤꯐꯝꯗ ꯎꯆꯥꯊꯣꯜ ꯃꯩꯔꯥ ꯄꯥꯏꯕꯤꯒꯤ ꯋꯥꯉꯥꯡꯂꯣꯏ PS ꯃꯣꯟꯇꯦꯁꯣꯔꯤꯅ ꯍꯥꯏꯈ꯭ꯔꯦ꯫ ꯃꯍꯥꯛꯅ ꯃꯈꯥ ꯇꯥꯔꯗꯨꯅ ꯅꯦꯁꯅꯦꯜ ꯍꯥꯏꯋꯦ 37ꯗꯒꯤ ꯌꯦꯠꯂꯣꯝꯗ ꯎꯆꯥꯊꯣꯜ ꯇꯥꯔꯤꯕ ꯂꯝꯕꯤ ꯑꯁꯤ ꯖꯤꯔꯤꯕꯥꯝꯒꯤ ꯇꯣꯉꯥꯟ ꯇꯣꯉꯥꯟꯕ ꯈꯨꯜ ꯈꯛꯇ ꯅꯠꯇꯅ ꯖꯤꯔꯤꯕꯥꯝꯒꯤ ꯑꯃꯠꯇ ꯉꯥꯏꯔꯕ ꯍꯣꯁꯄꯤꯇꯥꯜ ꯑꯃꯁꯨꯡ ꯍꯦꯂꯤꯄꯦꯗ ꯆꯠꯂꯤꯕ ꯂꯝꯕꯤ ꯑꯃꯅꯤ꯫ ꯑꯅꯥ ꯂꯥꯌꯦꯡꯒꯤ ꯆꯠꯊꯣꯛ ꯆꯠꯁꯤꯟ, ꯅꯣꯡꯖꯨ ꯊꯥ ꯃꯔꯛ ꯑꯁꯤꯗ ꯃꯍꯩꯔꯣꯏꯁꯤꯡꯅ ꯂꯝꯕꯤ ꯆꯠꯊꯣꯛ ꯆꯠꯁꯤꯟ ꯇꯧꯕꯗ ꯈꯨꯗꯣꯡꯆꯥꯗꯕ ꯀꯌꯥꯁꯨ ꯃꯥꯌꯣꯛꯅꯔꯤ꯫ ꯆꯤꯐ ꯃꯤꯅꯤꯁꯇꯔ ꯌꯨꯝꯅꯥꯝ ꯈꯦꯝꯆꯥꯟꯅ ꯖꯤꯔꯤꯕꯥꯝꯗ ꯂꯥꯛꯂꯝꯕ ꯃꯇꯝꯗ ꯂꯝꯕꯤ ꯑꯁꯤꯒꯤ ꯃꯇꯥꯡꯗ ꯁꯦꯝꯖꯤꯟꯕꯤꯅꯕ ꯃꯦꯃꯣꯔꯦꯟꯗꯝ ꯄꯤꯁꯤꯟꯈꯤꯕꯁꯨ ꯂꯩꯈꯤ꯫ ꯖꯤꯔꯤꯕꯥꯝꯒꯤ DCꯒꯤ ꯈꯨꯠꯊꯥꯡꯗꯁꯨ ꯃꯦꯃꯣꯔꯦꯟꯗꯝ ꯄꯤꯁꯤꯟꯗꯨꯅ ꯊꯥ ꯑꯁꯤꯒꯤ 15 ꯐꯥꯎꯕꯒꯤ ꯃꯅꯨꯡꯗ ꯂꯝꯕꯤ ꯑꯁꯤꯒꯤ ꯃꯇꯥꯡꯗ ꯔꯦꯁꯄꯣꯟꯁ ꯄꯤꯔꯛꯅꯅꯕ ꯄꯤꯁꯤꯟꯈꯤꯕ ꯋꯥꯐꯝ ꯍꯧꯖꯤꯛ ꯐꯥꯎꯕꯗ ꯔꯦꯁꯄꯣꯟꯁ ꯑꯃꯠꯇ ꯄꯤꯔꯛꯇ꯭ꯔꯤ꯫ ꯑꯊꯨꯕ ꯃꯇꯝꯗ ꯊꯕꯛ ꯄꯥꯏꯈꯠꯂꯛꯇꯕ ꯇꯥꯔꯕꯗꯤ ꯂꯩꯀꯥꯏ ꯃꯤꯌꯥꯝ, ꯎꯆꯥꯊꯣꯜ ꯄꯥꯏꯑꯣꯅꯤꯌꯔ ꯀ꯭ꯂꯕ, ꯃꯩꯔꯥ ꯄꯥꯏꯕꯤ, ꯁꯦꯜꯐ ꯍꯦꯜꯞ ꯒ꯭ꯔꯨꯞ, ꯎꯆꯥꯊꯣꯜ ꯄꯨꯟꯁꯤꯟꯗꯨꯅ ꯑꯀꯟꯕ ꯈꯣꯡꯖꯪꯁꯤꯡ ꯆꯪꯁꯤꯜꯂꯒꯅꯤ ꯍꯥꯏꯈꯤ꯫ ꯂꯝꯕꯤ ꯑꯁꯤ ꯕꯤꯖꯤꯅꯦꯁꯀꯤ ꯑꯣꯏꯕ, ꯕꯖꯥꯔ ꯀꯥꯔꯤꯕ, ꯑꯅꯥ ꯂꯥꯌꯦꯡꯒꯤꯗꯃꯛ ꯆꯠꯅꯔꯤꯕ, VIPꯁꯤꯡꯅ ꯁꯤ ꯍꯦꯂꯤꯄꯦꯗꯇ ꯂꯥꯛꯏꯕ ꯈꯨꯗꯤꯡꯃꯛ, ꯑꯗꯨꯒꯤ ꯃꯊꯛꯇ ꯅꯛꯅꯕꯗ ꯁꯤꯃꯦꯟ ꯐꯦꯛꯇꯔꯤ ꯑꯃꯁꯨ ꯂꯩꯔꯤ꯫ ꯑꯁꯤꯒꯤ ꯑꯔꯨꯝ ꯑꯔꯨꯝꯕ ꯒꯥꯔꯤꯁꯤꯡ ꯆꯠꯇꯕ ꯌꯥꯗ꯭ꯔꯕ ꯑꯁꯤꯒꯨꯝꯕ ꯂꯝꯕꯤ ꯑꯃꯅꯤ꯫ ꯑꯁꯤꯒꯨꯝꯕ ꯂꯝꯕꯤ ꯑꯁꯦ ꯍꯥꯏꯔꯤꯕ ꯀꯟꯗꯤꯁꯟ ꯑꯁꯤꯗ ꯂꯝꯕꯤ ꯃꯌꯥꯏꯗ ꯀꯣꯝ ꯀꯣꯝ ꯂꯩꯗꯨꯅ ꯀꯥꯏꯈ꯭ꯔꯕ ꯂꯝꯕꯤ, ꯑꯉꯝꯕꯗꯁꯨ ꯀꯥꯏꯔꯕ, ꯒꯥꯔꯤ ꯊꯧꯗꯕ ꯌꯥꯗ꯭ꯔꯕ ꯑꯁꯤꯒꯨꯝꯕ ꯐꯠꯇ꯭ꯔꯕ ꯂꯝꯕꯤꯁꯦ ꯄꯥꯜꯂꯤꯕ ꯁꯔꯀꯥꯔ ꯑꯁꯤꯅ ꯁꯦꯝꯕꯒꯤ ꯃꯇꯝꯁꯦ ꯑꯗꯨꯛꯀꯤ ꯃꯇꯤꯛ ꯊꯦꯡꯊꯔꯦ꯫ ꯃꯔꯝꯗ ꯍꯥꯏꯔꯤꯕ ꯂꯝꯕꯤꯁꯤ ꯁꯦꯝꯕꯤꯗ꯭ꯔꯒꯗꯤ, ꯁꯦꯝꯕꯤꯅꯕꯒꯤ ꯔꯦꯁꯄꯣꯟꯁ ꯑꯃꯁꯨ ꯂꯥꯛꯇ꯭ꯔꯒꯗꯤ, ꯍꯥꯏꯔꯤꯕ ꯑꯩꯈꯣꯏ ꯂꯩꯀꯥꯏ ꯑꯁꯤꯒꯤ ꯃꯩꯔꯥ ꯄꯥꯏꯕꯤꯁꯤꯡ, ꯀ꯭ꯂꯕꯀꯤ ꯅꯍꯥꯔꯣꯟꯁꯤꯡ, ꯂꯣꯏꯅ ꯂꯣꯏꯅꯅ ꯂꯩꯔꯤꯕ ꯃꯤꯆꯝ ꯄ꯭ꯔꯖꯥ ꯈꯨꯗꯤꯡꯃꯛꯅ ꯍꯥꯏꯔꯤꯕ ꯂꯝꯕꯤꯁꯤ ꯁꯦꯝꯖꯤꯟꯅꯕꯒꯤꯗꯃꯛꯇ ꯑꯀꯟꯕ ꯈꯣꯡꯖꯪ ꯑꯁꯤ ꯆꯪꯁꯤꯟꯒꯅꯤ ꯍꯥꯏꯕꯁꯦ ꯁꯤ ꯊꯝꯖꯒꯦ꯫ Central Silk Board Regional Research Centre Imphal ꯑꯃꯁꯨꯡ ꯗꯤꯁꯇ꯭ꯔꯤꯛ ꯁꯦꯔꯤꯀꯜꯆꯔ ꯑꯣꯐꯤꯁ ꯕꯤꯁꯅꯨꯄꯨꯔꯅ ꯄꯨꯟꯅ ꯁꯤꯟꯗꯨꯅ ꯁꯥꯏꯟꯇꯤꯐꯤꯛ ꯁꯤꯜꯛ ꯔꯤꯌꯔꯤꯡꯒꯤ ꯃꯇꯥꯡꯗ ꯐꯥꯔꯃꯔ ꯇ꯭ꯔꯦꯅꯤꯡꯒꯤ ꯊꯧꯔꯝ ꯊꯥꯡꯒ ꯆꯤꯡꯃꯩ ꯕꯖꯥꯔ ꯇ꯭ꯔꯦꯅꯤꯡ ꯍꯣꯜꯗ ꯄꯥꯡꯊꯣꯛꯈ꯭ꯔꯦ꯫ ꯊꯧꯔꯝꯗꯨꯗ ꯁꯔꯨꯛ ꯌꯥꯈꯤꯕ ꯐꯥꯔꯃꯔꯁꯤꯡꯗ ꯑꯦꯛꯁꯄꯔꯠꯁꯤꯡꯅ ꯇꯤꯟ ꯀꯔꯝꯅ ꯌꯣꯛꯇꯨꯅ ꯄꯣꯠꯊꯣꯛ ꯍꯦꯟꯅ ꯄꯨꯊꯣꯛꯀꯗꯒꯦ ꯍꯥꯏꯕꯒꯤ ꯃꯇꯥꯡꯗ ꯁꯥꯏꯟꯇꯤꯐꯤꯛ ꯑꯣꯏꯕ ꯃꯑꯣꯡꯁꯤꯡꯁꯨ ꯇꯥꯛꯄꯤ ꯇꯝꯕꯤꯈꯤ꯫ ꯁꯒꯣꯜꯕꯟ ꯃꯩꯅꯣ ꯂꯩꯔꯛ ꯏꯝꯐꯥꯜꯗ ꯂꯩꯕ ꯀꯥꯂꯩꯗꯣꯁꯀꯣꯄꯤꯛ ꯑꯥꯔꯇꯤꯁ ꯑꯦꯁꯣꯁꯤꯌꯦꯁꯟ ꯂꯤꯡꯈꯠꯈꯤꯕꯒꯤ ꯆꯍꯤ 16 ꯃꯄꯨꯡ ꯐꯥꯔꯛꯄ ꯃꯄꯣꯛ ꯀꯨꯝꯑꯣꯟ ꯉꯁꯤ ꯋꯥꯍꯦꯡꯕꯝ ꯂꯩꯀꯥꯏ ꯏꯝꯐꯥꯜꯗ ꯂꯩꯕ ꯑꯥꯔꯌꯟ ꯊꯤꯌꯦꯇꯔ ꯍꯣꯜꯗ ꯄꯥꯡꯊꯣꯛꯈ꯭ꯔꯦ꯫ ꯊꯧꯔꯝ ꯑꯗꯨꯗ ꯑꯦꯁꯣꯁꯤꯌꯦꯁꯟꯁꯤꯅ ꯆꯍꯤꯒꯤ ꯑꯣꯏꯅ ꯃꯅꯤꯄꯨꯔꯤ ꯀ꯭ꯂꯥꯁꯤꯀꯦꯜ ꯗꯥꯟꯁꯇ ꯌꯨꯝꯐꯝ ꯑꯣꯏꯔꯒ ꯄꯨꯊꯣꯛꯄ ꯂꯩꯆꯜ ꯍꯥꯏꯅ ꯃꯤꯡꯊꯣꯟꯕ ꯄ꯭ꯔꯗꯛꯁꯟꯁꯨ ꯃꯤꯌꯥꯝꯗ ꯎꯠꯈꯤ꯫ ꯊꯧꯔꯝꯗꯨꯗ ꯍꯥꯟꯅꯒꯤ ꯄ꯭ꯔꯤꯟꯁꯤꯄꯥꯜ ꯋꯥꯍꯦꯡꯕꯝ ꯍꯦꯃꯥꯕꯇꯤ ꯗꯦꯕꯤꯅ ꯉꯁꯤꯗꯤ ꯃꯅꯤꯄꯨꯔꯒꯤ ꯑꯥꯔꯠ ꯑꯃꯁꯨꯡ ꯀꯜꯆꯔꯕꯨ ꯌꯣꯛꯈꯠꯄ ꯄꯥꯝꯕ ꯃꯤꯑꯣꯏ ꯀꯌꯥ ꯊꯣꯔꯛꯇꯨꯅ ꯏꯟꯁꯇꯤꯇ꯭ꯌꯨꯁꯟ ꯀꯌꯥ ꯂꯤꯡꯈꯠꯇꯨꯅ ꯂꯝ ꯑꯁꯤꯗ ꯈꯣꯡꯗꯥꯕ ꯄꯥꯝꯕ ꯀꯌꯥꯕꯨ ꯇꯥꯛꯄꯤ ꯇꯝꯕꯤꯕ, ꯇ꯭ꯔꯦꯅꯤꯡ, ꯋꯥꯔꯛꯁꯣꯞ ꯀꯌꯥ ꯄꯥꯡꯊꯣꯛꯇꯨꯅ ꯇꯨꯡꯗ ꯍꯧꯔꯛꯂꯤꯕ ꯄꯤꯛꯂꯤꯕ ꯑꯉꯥꯡꯁꯤꯡ ꯌꯥꯎꯅ ꯑꯥꯔꯇꯤꯁꯁꯤꯡꯕꯨ ꯄꯨꯊꯣꯛꯄ ꯑꯁꯤ ꯑꯐꯕ ꯈꯣꯡꯊꯥꯡ ꯑꯃꯅꯤ ꯍꯥꯏꯈꯤ꯫ ꯖꯒꯣꯏ ꯏꯁꯩꯕꯨ ꯄꯥꯝꯖꯕ ꯑꯉꯥꯡꯁꯤꯡ ꯃꯍꯩ ꯃꯁꯤꯡ ꯇꯝꯅꯅꯕ ꯁ꯭ꯀꯨꯜ ꯆꯠꯄꯅ ꯃꯔꯝ ꯑꯣꯏꯕꯅ ꯏꯟꯁꯇꯤꯇ꯭ꯌꯨꯁꯟ ꯀꯌꯥ ꯂꯤꯡꯈꯠꯇꯨꯅ ꯑꯉꯥꯡꯁꯤꯡꯕꯨ ꯁꯨꯇꯤꯒꯨꯝꯕ ꯑꯃꯁꯨꯡ ꯅꯣꯡꯃꯥꯏꯖꯤꯡ ꯅꯨꯃꯤꯠꯀꯨꯝꯕꯗ ꯀ꯭ꯂꯥꯁ ꯇꯧꯗꯨꯅ ꯖꯒꯣꯏ ꯏꯁꯩ ꯇꯝꯖꯅꯕꯒꯤ ꯈꯨꯗꯣꯡꯆꯥꯕ ꯄꯤꯕꯤꯕ ꯑꯁꯤꯁꯨ ꯌꯥꯝꯅ ꯑꯐꯕ ꯈꯣꯡꯊꯥꯡ ꯑꯃꯅꯤ꯫ ꯑꯉꯥꯡꯁꯤꯡꯅꯁꯨ ꯄꯤꯛꯂꯤꯉꯩꯗꯒꯤ ꯀꯟꯅ ꯍꯣꯠꯅꯗꯨꯅ ꯃꯥꯏ ꯄꯥꯛꯄ ꯃꯁꯛ ꯊꯣꯛꯄ ꯑꯥꯔꯇꯤꯁ ꯑꯃꯃꯝ ꯑꯣꯏꯅꯅꯕ ꯍꯣꯠꯅꯒꯗꯕꯅꯤ ꯍꯥꯏꯕ ꯋꯥꯐꯝꯁꯨ ꯊꯝꯈꯤ꯫ ꯊꯧꯔꯝ ꯑꯁꯤꯒꯤ ꯁꯔꯨꯛ ꯑꯃ ꯑꯣꯏꯅ ꯃꯣꯏꯔꯥꯡꯊꯦꯝ ꯃꯣꯔꯥꯝꯕ ꯄꯨꯡ ꯒꯅꯔꯥꯖ, ꯄꯦꯕꯝ ꯐ꯭ꯂꯨꯠ ꯑꯃꯁꯨꯡ ꯃꯣꯏꯔꯥꯡꯊꯦꯝ ꯄꯤꯌꯥꯏꯅꯨ ꯁꯩꯁꯛꯄꯤ ꯑꯍꯨꯝꯅ ꯒꯨꯔꯨ ꯕꯟꯗꯅꯥꯒꯤ ꯊꯧꯔꯝ ꯄꯥꯡꯊꯣꯛꯈꯤ꯫ ꯂꯣꯏꯅꯅ ꯑꯦꯁꯣꯁꯤꯌꯦꯁꯟ ꯑꯁꯤꯅ ꯃꯅꯤꯄꯨꯔꯤ ꯀ꯭ꯂꯥꯁꯤꯀꯦꯜ ꯗꯥꯟꯁꯇ ꯌꯨꯝꯐꯝ ꯑꯣꯏꯔꯒ ꯆꯍꯤꯒꯤ ꯑꯣꯏꯅ ꯄꯨꯊꯣꯛꯄ ꯂꯩꯆꯜ ꯄ꯭ꯔꯗꯛꯁꯟꯁꯨ ꯃꯤꯌꯥꯝꯗ ꯎꯠꯈꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛꯀ ꯍꯟꯅ ꯄꯤꯖꯔꯤ꯫ ꯍꯥꯟꯅꯒꯤ ꯆꯤꯐ ꯃꯤꯅꯤꯁꯇꯔ ꯑꯦꯟ ꯕꯤꯔꯦꯟꯅ ꯌꯨꯅꯤꯌꯟ ꯍꯣꯝ ꯃꯤꯅꯤꯁꯇꯔ ꯑꯃꯤꯠ ꯁꯥꯍꯒ ꯎꯅꯗꯨꯅ NRC ꯇꯧꯗ꯭ꯔꯤꯉꯩꯗ ꯁꯦꯟꯁꯁ ꯇꯧꯕ ꯌꯥꯔꯣꯏ ꯍꯥꯏꯅ ꯃꯤꯌꯥꯝꯅ ꯆꯪꯁꯤꯜꯂꯤꯕ ꯈꯣꯡꯖꯪ ꯑꯁꯤꯒꯤ ꯃꯇꯥꯡꯗ ꯋꯥꯔꯤ ꯁꯥꯟꯅꯈ꯭ꯔꯦ꯫ NRC update ꯇꯧꯗ꯭ꯔꯤꯉꯩꯗ ꯁꯦꯟꯁꯁ ꯇꯧꯕ ꯌꯥꯔꯣꯏ ꯍꯥꯏꯅ ꯍꯧꯈꯤꯕ ꯑꯍꯤꯡ ꯅꯣꯡꯌꯥꯏꯗꯒꯤ JFDꯅ ꯆꯠꯊꯔꯛꯈꯤꯕ ꯖꯦꯅꯔꯦꯜ ꯁ꯭ꯇ꯭ꯔꯥꯏꯛꯅ ꯃꯍꯧꯁꯥꯒꯤ ꯄꯨꯟꯁꯤꯗ ꯑꯀꯥꯏꯕ ꯄꯤꯈ꯭ꯔꯦ꯫ ꯃꯁꯤꯒ ꯂꯣꯏꯅꯅ ꯍꯧꯖꯤꯛ ꯐꯥꯎꯕꯒꯤ ꯑꯣꯏꯅꯗꯤ ISTV news ꯃꯇꯥꯡ ꯑꯁꯤꯗ ꯂꯣꯏꯁꯤꯟꯖꯔꯤ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛꯀ ꯍꯟꯅ ꯈꯨꯔꯨꯝꯖꯔꯤ꯫